ꯉꯁꯤ ꯏꯝꯐꯥꯜ ꯇꯣꯀꯤꯇꯤꯞꯅ ꯃꯌꯥꯝꯒꯤ ꯃꯐꯝꯗ ꯄꯨꯗꯨꯅ ꯂꯥꯛꯂꯤꯕ ꯐꯤꯜꯝ ꯑꯁꯤ ꯃꯨꯝꯕꯥꯏ ꯁꯥꯒꯥ꯫ ꯐꯤꯜꯝ ꯑꯁꯤ 2021ꯒꯤ ꯃꯥꯔꯆꯀꯤ ꯇꯥꯔꯤꯛ 19ꯗ ꯔꯤꯂꯤꯁ ꯇꯧꯕ ꯐꯤꯜꯝ ꯑꯃꯈꯛꯅꯤ꯫ ꯏꯟꯇꯔꯅꯦꯠ ꯃꯨꯚꯤ ꯗꯥꯇꯥꯕꯦꯁꯇ ꯔꯦꯇꯤꯡ 10ꯒꯤ ꯃꯅꯨꯡꯗ ꯔꯦꯇꯤꯡ 6 ꯐꯪꯕ ꯑꯗꯨꯒꯨꯝꯕ ꯐꯤꯜꯝ ꯑꯃꯈꯛꯅꯤ꯫ ꯐꯤꯜꯝ ꯑꯁꯤ 1980 ꯑꯃꯗꯤ 1990sꯀꯤ ꯃꯔꯛꯇ ꯊꯣꯛꯈꯤꯕ ꯑꯁꯦꯡꯕ ꯊꯧꯗꯣꯛꯁꯤꯡꯅ ꯏꯟꯁꯄꯥꯌꯔ ꯑꯣꯏꯕ ꯐꯤꯜꯝ ꯑꯃꯈꯛꯅꯤ꯫ ꯐꯤꯜꯝ ꯑꯁꯤꯒꯤ ꯃꯦꯟ ꯑꯣꯏꯕ ꯀꯦꯔꯦꯛꯇꯔꯁꯤꯡꯗꯤ ꯑꯃꯤꯇ꯭ꯔ ꯔꯥꯎꯒꯤ ꯁꯛꯇꯝꯗ ꯖꯣꯟ ꯑꯦꯕ꯭ꯔꯥꯍꯥꯝ, ꯏꯟꯁꯄꯦꯛꯇꯔ ꯕꯤꯖꯦꯒꯤ ꯁꯛꯇꯝꯗ ꯏꯝꯔꯥꯟ ꯍꯁꯃꯤ, ꯁꯤꯃꯥ ꯔꯥꯎꯒꯤ ꯁꯛꯇꯝꯗ ꯀꯥꯖꯜ ꯑꯒꯔꯋꯥꯜ, ꯑꯔꯖꯨꯟꯒꯤ ꯁꯛꯇꯝꯗ ꯄ꯭ꯔꯇꯤꯛ ꯕꯋꯥꯔ, ꯚꯥꯎꯒꯤ ꯁꯛꯇꯝꯗ ꯃꯍꯦꯁ ꯃꯅꯤꯔꯦꯀꯔ, ꯒꯥꯏꯇꯣꯟꯗꯦꯒꯤ ꯁꯛꯇꯝꯗ ꯑꯃꯣꯜ ꯒꯨꯞ, ꯁꯨꯅꯤꯜ ꯈꯥꯏꯇꯥꯟꯒꯤ ꯁꯛꯇꯝꯗ ꯁꯃꯤꯔ ꯁꯣꯅꯤ, ꯑꯅꯥꯒꯤ ꯁꯛꯇꯝꯗ ꯁꯨꯅꯤꯜ ꯁꯦꯇꯤ ꯑꯁꯤꯅꯆꯤꯡꯕꯅꯤ꯫ ꯋꯥꯔꯤ ꯑꯁꯤ ꯂꯤꯗ꯭ꯔꯤꯉꯩ ꯃꯥꯡꯑꯣꯏꯅꯅ ꯋꯥꯔꯤ ꯑꯁꯤꯕꯨ ꯂꯤꯕ ꯃꯇꯝꯗ ꯁꯣꯏꯈꯤꯕ ꯂꯥꯟꯈꯤꯕ ꯌꯥꯎꯔꯕꯗꯤ ꯃꯌꯥꯝꯅ ꯉꯥꯛꯄꯤꯌꯨ ꯍꯥꯏꯅ ꯍꯥꯏꯖꯔꯤ꯫ ꯑꯍꯧꯕꯒꯤ ꯁꯤꯟ ꯑꯁꯤꯗ ꯑꯃꯤꯇ꯭ꯔ ꯔꯥꯎꯒꯤ ꯒꯦꯡ ꯈꯨꯄꯨꯅ ꯕꯤꯖꯤꯅꯦꯁꯃꯦꯟ ꯁꯨꯅꯤꯜ ꯈꯥꯏꯇꯥꯟꯕꯨ ꯅꯣꯡꯃꯩꯅ ꯀꯥꯞꯇꯨꯅ ꯇꯝꯊꯤꯅ ꯍꯥꯠꯂꯤ꯫ ꯆꯍꯤ 20ꯂꯣꯝꯒꯤ ꯃꯃꯥꯡꯗ ꯑꯃꯤꯇ꯭ꯔ ꯔꯥꯎꯒꯤ ꯅꯍꯥ ꯑꯣꯏꯔꯤꯀꯥꯟꯒꯤ ꯃꯇꯝꯅꯤ꯫ ꯔꯦꯜꯋꯦ ꯁ꯭ꯇꯦꯁꯟꯗ ꯄꯣꯠ-ꯆꯩ, ꯚꯦꯖꯤꯇꯦꯕꯜꯁ ꯌꯣꯟꯕꯅ ꯁꯦꯟꯗꯥꯟ ꯂꯝꯕꯤ ꯍꯤꯡꯅꯕꯒꯤ ꯄꯥꯝꯕꯩ ꯑꯣꯏꯔꯝꯃꯤ꯫ ꯒꯥꯏꯇꯣꯟꯗꯦ ꯍꯥꯏꯔꯤꯕ ꯒꯦꯡ ꯈꯨꯄꯨ ꯑꯁꯤ ꯃꯇꯝ ꯑꯗꯨꯗ ꯌꯥꯝꯅ ꯈꯨꯀꯟ ꯄꯥꯡꯒꯟꯕ ꯒꯦꯡ ꯈꯨꯄꯨ ꯑꯃꯅꯤ꯫ ꯒꯦꯡ ꯈꯨꯄꯨ ꯑꯗꯨꯅ ꯇꯣꯏꯅ ꯇꯣꯏꯅ ꯂꯥꯏꯔꯕ ꯏꯟꯁꯥꯡ ꯅꯥꯄꯤ ꯌꯣꯟꯖꯔꯤꯕꯁꯤꯡ ꯑꯗꯨꯗꯒꯤ ꯅꯝꯃ ꯍꯥꯗꯨꯅ ꯄꯩꯁꯥ ꯂꯧꯕ ꯂꯥꯛꯂꯝꯃꯤ꯫ ꯑꯃꯤꯇ꯭ꯔ ꯔꯥꯎꯒꯤ ꯑꯃꯠꯇ ꯉꯥꯏꯔꯕ ꯃꯅꯥꯎꯅꯨꯄꯥ ꯑꯔꯖꯨꯟ ꯁ꯭ꯀꯨꯜ ꯀꯥꯔꯤꯕ ꯆꯍꯤ 12ꯗ ꯉꯥꯏꯔꯤꯕ ꯑꯉꯥꯡ ꯑꯃꯈꯛꯅꯤ꯫ ꯃꯔꯝ ꯆꯥꯗꯅ ꯒꯥꯏꯇꯣꯟꯗꯦꯒꯤ ꯒꯦꯡ ꯈꯨꯄꯨ ꯑꯗꯨꯅ ꯔꯦꯜꯋꯦ ꯁ꯭ꯇꯦꯁꯟ ꯑꯗꯨꯗ ꯐꯝꯂꯤꯕ ꯃꯅꯥ ꯃꯁꯤꯡ ꯌꯣꯟꯗꯨꯅ ꯂꯩꯖꯔꯤꯕ ꯁꯤꯟꯃꯤꯁꯤꯡ ꯑꯗꯨꯗꯒꯤ ꯅꯝꯃ ꯍꯥꯗꯨꯅ ꯁꯦꯜ ꯂꯧꯕ ꯂꯥꯛꯏ꯫ ꯃꯗꯨꯗ ꯑꯉꯥꯡ ꯑꯣꯏꯔꯤꯕ ꯑꯔꯖꯨꯟꯅ ꯅꯤꯡꯉꯥꯏ ꯁꯪꯗꯥꯟꯅꯗꯨꯅ ꯒꯥꯏꯇꯣꯟꯗꯦꯒꯤ ꯒꯦꯡ ꯈꯨꯄꯨ ꯑꯗꯨꯅ ꯌꯥꯝꯅ ꯊꯤꯅ ꯐꯨꯕꯤꯗꯨꯅ ꯔꯦꯜꯋꯦ ꯇ꯭ꯔꯦꯛ ꯑꯗꯨꯗ ꯇ꯭ꯔꯦꯟꯅ ꯇꯛꯊꯠꯂꯁꯅꯨ ꯍꯥꯏꯕꯒꯤ ꯃꯇꯥꯒꯨꯝ ꯊꯥꯗꯗꯨꯅ ꯊꯝꯕꯤꯔꯦ꯫ ꯑꯃꯤꯇ꯭ꯔ ꯔꯥꯎ ꯍꯣꯇꯦꯜ ꯑꯃꯗ ꯃꯃꯥꯟꯅꯕꯁꯤꯡꯒ ꯀꯦꯔꯣꯝ ꯁꯥꯟꯅꯔꯤ꯫ ꯑꯃꯤꯇ꯭ꯔ ꯔꯥꯎꯒꯤ ꯂꯣꯏꯅꯕꯤ ꯁꯤꯃꯥ ꯔꯥꯎ, ꯃꯅꯥꯎꯅꯨꯄꯥ ꯑꯔꯖꯨꯟ ꯒꯥꯏꯇꯣꯟꯗꯦꯒꯤ ꯒꯦꯡ ꯈꯨꯄꯨ ꯑꯗꯨꯅ ꯇꯝꯊꯤꯅ ꯐꯨꯔꯦ ꯍꯥꯏꯅ ꯄꯥꯎꯗꯝꯂꯝꯃꯤ꯫ ꯃꯐꯝ ꯑꯗꯨꯗꯒꯤ ꯑꯃꯤꯇ꯭ꯔ ꯔꯥꯎ ꯐꯤꯕꯝ ꯆꯥꯗꯅ ꯁꯣꯛꯂꯤꯕ ꯃꯅꯥꯎꯅꯨꯄꯥ ꯑꯗꯨꯒꯤ ꯃꯅꯥꯛꯇ ꯂꯥꯛꯂꯝꯈꯤ꯫ ꯇ꯭ꯔꯦꯟꯒꯤ ꯇꯥꯂꯤ ꯑꯗꯨꯗ ꯑꯔꯖꯨꯟ ꯇꯥꯗꯨꯅ ꯂꯩꯔꯝꯈꯤ꯫ ꯌꯥꯝꯅ ꯀꯟꯅ ꯆꯦꯟꯁꯤꯟꯗꯨꯅ ꯑꯔꯖꯨꯟꯕꯨ ꯇ꯭ꯔꯦꯟꯅ ꯇꯛꯀꯗꯕꯗꯒꯤ ꯀꯜꯂꯝꯃꯤ꯫ ꯑꯔꯖꯨꯟ ꯍꯣꯁꯄꯤꯇꯥꯂꯥꯏꯖ ꯇꯧꯗꯨꯅ ꯍꯣꯁꯄꯤꯇꯥꯜꯗ ꯂꯩꯔꯝꯃꯤ꯫ ꯁꯤꯃꯥ ꯑꯃꯔꯇꯤꯌꯥꯒꯤ ꯆꯥꯛ ꯊꯤꯟꯕ ꯂꯥꯛꯂꯝꯃꯤ꯫ ꯑꯃꯔꯇꯤꯌꯥꯅ ꯁꯤꯃꯥꯗ, "ꯑꯩꯅ ꯐꯅ ꯌꯥꯝꯅ ꯁꯥꯎꯅꯤꯡꯂꯕꯁꯨ, ꯐꯅ ꯌꯥꯝꯅ ꯂꯃꯟ ꯈꯨꯝꯅꯤꯡꯂꯕꯁꯨ, ꯑꯩ ꯇꯨꯃꯤꯟꯅ ꯂꯩꯔꯤꯕꯁꯦ ꯑꯩꯒꯤ ꯏꯅꯥꯎꯅꯨꯄꯥ ꯑꯔꯖꯨꯟꯒꯤꯗꯃꯛꯇ ꯈꯜꯂꯒ ꯂꯩꯕꯅꯤ" ꯍꯥꯏꯅ ꯁꯤꯃꯥꯗ ꯍꯥꯏꯔꯛꯏ꯫ "ꯑꯩꯁꯨ ꯈꯪꯏ" ꯍꯥꯏꯅ ꯁꯤꯃꯥꯅ ꯈꯨꯝꯃꯛꯏ꯫ ꯃꯊꯪꯒꯤ ꯅꯨꯃꯤꯠꯇ ꯇ꯭ꯔꯦꯟ ꯁ꯭ꯇꯦꯁꯟ ꯑꯗꯨꯗ ꯍꯥꯟꯅꯒꯨꯝꯅ ꯒꯥꯏꯇꯣꯟꯗꯦꯒꯤ ꯒꯦꯡ ꯈꯨꯄꯨ ꯑꯗꯨꯅ ꯄꯩꯁꯥ ꯂꯧꯕ ꯂꯥꯛꯂꯝꯃꯤ꯫ ꯌꯥꯝꯅ ꯎꯁꯤꯠ ꯊꯑꯣꯏꯗꯅ ꯀꯔꯦꯝꯅꯅ ꯒꯥꯏꯇꯣꯟꯗꯦꯒꯤ ꯒꯦꯡ ꯈꯨꯄꯨ ꯑꯗꯨꯅ ꯑꯃꯔꯇꯤꯌꯥ ꯔꯥꯎꯗ, "ꯀꯔꯝꯅ ꯇꯧꯔꯦ ꯅꯍꯥꯛꯀꯤ ꯅꯅꯥꯎꯄꯥ ꯑꯔꯖꯨꯟꯗꯤ? ꯃꯊꯪꯗꯗꯤ ꯈꯔ ꯁꯤꯡꯉꯣ ꯍꯥꯏꯔꯣ꯫ ꯀꯗꯥꯏ? ꯑꯩꯒꯤ ꯄꯩꯁꯥ ꯀꯗꯥꯏ?" ꯃꯈꯥ ꯇꯥꯏ꯫ ꯑꯃꯔꯇꯤꯌꯥ ꯔꯥꯎ ꯑꯁꯥꯎꯕꯅ ꯃꯃꯤꯠ ꯉꯥꯡꯁꯪ ꯉꯥꯡꯂꯦ꯫ ꯄꯣꯠꯐꯝ ꯑꯗꯨꯒꯤ ꯃꯈꯥꯗꯒꯤ ꯊꯥꯡꯒꯣꯜ ꯑꯃ ꯁꯠꯇꯣꯔꯛꯇꯨꯅ ꯅꯨꯄꯥ ꯑꯗꯨꯒꯤ ꯃꯈꯨꯠ ꯑꯗꯣ ꯊꯥꯡꯒꯣꯜ ꯑꯗꯨꯅ ꯇꯝꯊꯤꯅ ꯀꯛꯊꯠꯂꯤ꯫ ꯅꯨꯄꯥ ꯑꯗꯨ ꯂꯥꯎ ꯈꯣꯡꯗꯨꯅ ꯂꯥꯛꯃꯤꯟꯅꯔꯤꯕꯁꯤꯡ ꯑꯗꯨ ꯀꯧꯁꯤꯜꯂꯤ꯫ ꯃꯅꯥꯛ ꯑꯗꯨꯗ ꯄꯨꯂꯤꯁ ꯑꯣꯐꯤꯁꯥꯔ ꯑꯃꯁꯨ ꯂꯩ, ꯑꯗꯨꯕꯨ ꯊꯑꯣꯏ ꯌꯦꯡꯁꯤꯟꯅꯗꯅ ꯑꯗꯨꯝ ꯃꯐꯝ ꯑꯗꯨꯗꯒꯤ ꯊꯣꯛꯈꯤ꯫ ꯑꯃꯔꯇꯤꯌꯥ ꯔꯥꯎꯅ ꯒꯦꯡ ꯈꯨꯄꯨ ꯑꯗꯨꯕꯨ ꯃꯊꯪ ꯃꯊꯪ ꯊꯤꯟꯒꯥꯏꯔꯝꯃꯤ, ꯐꯨꯗꯠꯂꯝꯃꯤ, ꯀꯥꯎꯊꯠꯂꯝꯃꯤ꯫ ꯐꯨꯅꯕ ꯂꯣꯏꯔꯛꯄꯗ ꯃꯊꯧꯅꯥ ꯑꯗꯨꯕꯨ ꯃꯍꯥꯛꯀꯤ ꯅꯨꯄꯤ ꯁꯤꯃꯥꯅ ꯊꯥꯒꯠꯂꯝꯃꯤ, ꯊꯧꯅꯥ ꯍꯥꯞꯄꯤꯔꯝꯃꯤ꯫ ꯒꯥꯏꯇꯣꯟꯗꯦ ꯖꯦꯜ ꯑꯗꯨꯗ ꯃꯍꯥꯛꯀꯤ ꯃꯤꯁꯤꯡ ꯑꯗꯨꯕꯨ ꯇꯝꯊꯤꯅ ꯐꯨꯔꯛꯂꯦ ꯇꯥꯕꯗ, ꯇ꯭ꯔꯦꯟ ꯁ꯭ꯇꯦꯁꯟ ꯑꯗꯨꯗ ꯁꯟꯇ꯭ꯔꯤ ꯇꯥꯔꯤꯕ ꯄꯨꯂꯤꯁ ꯑꯣꯐꯤꯁꯥꯔ ꯑꯗꯣ ꯖꯦꯜ ꯃꯅꯨꯡ ꯑꯗꯨꯗ ꯀꯧꯁꯤꯟꯗꯨꯅ ꯙꯝꯀꯤ ꯇꯧꯔꯝꯃꯤ ꯑꯃꯗꯤ ꯃꯍꯥꯛꯀꯤ ꯃꯤꯁꯤꯡ ꯑꯗꯨꯕꯨ ꯐꯨꯔꯤꯕ ꯃꯤ ꯑꯗꯣ ꯄꯨꯊꯣꯛꯅꯅꯕ ꯍꯥꯏꯔꯝꯃꯤ꯫ ꯑꯃꯔꯇꯤꯌꯥ ꯔꯥꯎ ꯃꯍꯥꯛꯀꯤ ꯐꯦꯃꯤꯂꯤ ꯃꯦꯝꯕꯔꯁꯤꯡꯒ ꯑꯔꯖꯨꯟꯒꯤ ꯍꯣꯁꯄꯤꯇꯥꯜ ꯑꯗꯨꯗ ꯂꯩꯔꯝꯃꯤ꯫ ꯋꯥꯔꯤ ꯀꯌꯥ ꯇꯥꯟꯅꯔꯝꯃꯤ꯫ ꯈꯪꯍꯧꯗꯅ ꯄꯨꯂꯤꯁ ꯈꯔ ꯂꯥꯛꯁꯤꯟꯗꯨꯅ ꯑꯃꯔꯇꯤꯌꯥ ꯔꯥꯎꯕꯨ ꯃꯤ ꯐꯨꯕꯒꯤ ꯆꯥꯔꯖ ꯄꯥꯜꯂꯗꯨꯅ ꯖꯦꯜꯗ ꯊꯥꯖꯤꯜꯂꯝꯃꯤ꯫ ꯖꯦꯜ ꯑꯗꯨꯗ ꯑꯍꯥꯟꯕ ꯆꯪꯕ ꯅꯨꯃꯤꯠꯇ ꯒꯥꯏꯇꯣꯟꯗꯦꯅ ꯖꯦꯜ ꯑꯗꯨꯒꯤ ꯃꯅꯨꯡꯗꯒꯤ ꯑꯃꯔꯇꯤꯌꯥ ꯔꯥꯎ ꯆꯪꯂꯛꯄ ꯎꯕꯗ, "ꯉꯥꯏꯈꯣ, ꯉꯥꯏꯈꯣ, ꯅꯪꯅꯔꯥ ꯀꯣꯇꯤꯌꯥꯒꯤ ꯃꯈꯨꯠ ꯀꯛꯂꯤꯕꯗꯣ?" ꯑꯃꯔꯇꯤꯌꯥ ꯔꯥꯎꯅ ꯃꯃꯤꯠ ꯈꯥꯔꯠꯅ ꯌꯦꯡꯂꯗꯨꯅ, "ꯃꯍꯥꯛꯅ ꯑꯩꯒꯤ ꯏꯅꯥꯎꯅꯨꯄꯥꯗ ꯈꯨꯠ ꯊꯥꯔꯛꯄꯅꯤ, ꯃꯔꯝ ꯑꯗꯨꯅ ꯃꯈꯨꯠ ꯑꯗꯣ ꯑꯩꯅ ꯀꯛꯊꯠꯄꯅꯤ꯫ ꯑꯗꯨꯕꯨ ꯃꯍꯥꯛ ꯍꯧꯖꯤꯛꯇꯤ ꯑꯃꯨꯛ ꯍꯟꯅ ꯄꯩꯁꯥ ꯂꯧꯕ ꯂꯥꯛꯄ ꯉꯝꯂꯔꯣꯏ꯫" ꯒꯥꯏꯇꯣꯟꯗꯤ ꯅꯣꯛꯅ ꯅꯣꯛꯅ ꯍꯥꯏꯔꯛꯏ, "ꯉꯁꯤꯗꯤ ꯑꯔꯣꯏꯕ ꯑꯣꯏꯅ ꯅꯨꯃꯤꯠꯁꯤ ꯌꯦꯡꯍꯧꯔꯣ, ꯍꯌꯦꯡꯗꯒꯤꯗꯤ ꯅꯪ ꯅꯨꯃꯤꯠꯁꯤ ꯎꯕ ꯐꯪꯂꯔꯣꯏꯅꯦ ꯍꯥ?" ꯑꯃꯔꯇꯤꯌꯥ ꯔꯥꯎꯅ ꯑꯃꯨꯛ ꯈꯨꯝꯃꯛꯏ, "ꯅꯨꯃꯤꯗꯥꯡ ꯑꯗꯨꯅ ꯅꯨꯃꯤꯠ ꯊꯣꯛꯍꯟꯗꯦ ꯍꯥꯏꯕꯁꯦ ꯅꯪ ꯇꯥꯔꯕ ꯅꯠꯇ꯭ꯔꯣ ꯒꯥꯏꯇꯣꯟꯗꯤ?" ꯍꯥꯏꯔꯝꯃꯒ ꯆꯠꯈꯤ꯫ ꯒꯥꯏꯇꯣꯟꯗꯤ ꯃꯨꯟꯅ ꯉꯛꯇꯨꯅ ꯌꯦꯡꯗꯨꯅ ꯂꯩꯍꯧꯏ꯫ ꯖꯦꯜ ꯑꯗꯨꯒꯤ ꯀꯥ ꯑꯗꯨꯗ ꯅꯨꯄꯥ ꯑꯃꯅ, "ꯑꯩꯒꯤ ꯏꯃꯤꯡ ꯅꯥꯔꯤ ꯈꯥꯟ, ꯅꯍꯥꯛꯀꯤ ꯅꯃꯤꯡꯗꯤ?" ꯑꯃꯔꯇꯤꯌꯥ ꯔꯥꯎꯗ ꯍꯪꯉꯤ꯫ ꯑꯃꯔꯇꯤꯌꯥ ꯔꯥꯎꯅ, "ꯑꯩꯒꯤ ꯃꯤꯡꯗꯤ ꯑꯃꯔꯇꯤꯌꯥ ꯔꯥꯎ꯫" ꯅꯥꯔꯤ ꯈꯥꯟ ꯑꯃꯨꯛ ꯍꯥꯏꯔꯛꯏ, "ꯑꯩꯅ ꯖꯦꯜ ꯑꯁꯤꯗ ꯂꯩꯔꯤꯕꯁꯦ ꯅꯥꯔꯀꯣꯇꯤꯛꯁꯀ ꯃꯔꯤ ꯂꯩꯅꯕꯒꯤꯅꯤ꯫ ꯑꯗꯨꯒ ꯅꯪꯒꯤꯗꯤ?" ꯑꯃꯔꯇꯤꯌꯥ ꯔꯥꯎꯅ ꯑꯃꯨꯛ ꯈꯨꯝꯃꯛꯏ, "ꯑꯩꯒꯤꯗꯤ ꯂꯃꯟ ꯈꯨꯝꯕꯒꯤꯅꯤ꯫" ꯑꯁꯨꯝꯅ ꯅꯥꯔꯤ ꯈꯥꯟ ꯑꯃꯗꯤ ꯑꯃꯔꯇꯤꯌꯥ ꯔꯥꯎ ꯁꯛ ꯈꯪꯅꯈꯤ ꯖꯦꯜ ꯃꯅꯨꯡ ꯑꯗꯨꯗ꯫ ꯑꯃꯔꯇꯤꯌꯥ ꯔꯥꯎ ꯃꯦꯁ ꯍꯣꯜ ꯑꯗꯨꯗ ꯆꯥꯛ ꯂꯧꯅꯅꯕ ꯆꯪꯁꯤꯜꯂꯤ꯫ ꯃꯦꯁ ꯍꯣꯜ ꯑꯗꯨꯗ ꯑꯃꯔꯇꯤꯌꯥ ꯔꯥꯎ ꯍꯦꯛ ꯆꯪꯁꯤꯟꯕꯒ ꯀꯟꯁꯇꯦꯕꯜ ꯄꯨꯂꯤꯁ ꯑꯃꯅ ꯊꯣꯡ ꯑꯗꯣ ꯐꯠ ꯂꯣꯟꯁꯤꯜꯂꯤ꯫ ꯊꯣꯡ ꯍꯦꯛ ꯂꯣꯟꯁꯤꯟꯈꯤꯕꯒ ꯑꯃꯔꯇꯤꯌꯥ ꯔꯥꯎꯁꯨ ꯈꯪꯉꯤ꯫ ꯑꯗꯨꯕꯨ ꯈꯪꯅ ꯈꯪꯅ ꯃꯌꯥꯝꯅ ꯂꯦꯞꯅꯔꯤꯕ ꯆꯥꯛꯀꯤ ꯀ꯭ꯌꯨ ꯑꯗꯨꯗ ꯂꯦꯞꯄꯤ꯫ ꯆꯥꯛꯀꯤ ꯀ꯭ꯌꯨ ꯑꯗꯨꯗ ꯂꯦꯞꯂꯤꯉꯩꯗ ꯈꯪꯍꯧꯗꯅ ꯒꯥꯏꯇꯣꯟꯗꯤꯒꯤ ꯀꯥꯡꯕꯨ ꯑꯗꯨꯅ ꯑꯃꯔꯇꯤꯌꯥ ꯔꯥꯎ ꯎꯗ꯭ꯔꯤꯀꯥꯟꯗ ꯇꯨꯡꯂꯣꯝꯗꯒꯤ ꯀꯤꯟꯅ ꯊꯤꯟꯖꯤꯜꯂꯛꯏ꯫ ꯑꯃꯔꯇꯤꯌꯥ ꯔꯥꯎ ꯃꯃꯥꯏ ꯐꯠ ꯑꯣꯟꯊꯣꯛꯇꯨꯅ ꯀꯤꯟ ꯑꯗꯨ ꯊꯩꯗꯣꯛꯇꯨꯅ ꯒꯥꯏꯇꯣꯟꯗꯤꯒꯤ ꯃꯤ ꯃꯊꯪ ꯃꯊꯪ ꯐꯨꯗꯠꯂꯝꯃꯤ꯫ ꯃꯍꯥꯛ ꯃꯇꯣꯝꯗꯅ ꯌꯥꯝꯈ꯭ꯔꯕ ꯃꯤꯁꯤꯡ ꯃꯊꯪ ꯃꯊꯪ ꯐꯨꯊꯔꯛꯄꯗꯨ ꯎꯕꯗ ꯃꯄꯥꯜꯒꯤ ꯊꯣꯡꯅꯥꯎ ꯑꯗꯨꯗ ꯌꯦꯡꯂꯤꯕ ꯒꯥꯏꯇꯣꯟꯗꯤ ꯑꯉꯛꯄ ꯐꯥꯎꯔꯝꯃꯤ꯫ ꯅꯥꯔꯤ ꯈꯥꯟ ꯃꯐꯝ ꯑꯗꯨꯗ ꯆꯪꯂꯛꯇꯨꯅ, "ꯍꯦ ꯒꯥꯏꯇꯣꯟꯗꯤ, ꯌꯥꯔꯦ ꯂꯦꯞꯄꯣ, ꯅꯪꯅ ꯇꯧꯔꯤꯁꯤ ꯍꯦꯟꯃꯟꯈ꯭ꯔꯦ" ꯍꯥꯏꯔꯝꯃꯤ꯫ ꯒꯥꯏꯇꯣꯟꯗꯤꯒꯤ ꯃꯤꯁꯤꯡ ꯑꯗꯣ ꯐꯨꯔꯝꯕꯗꯒꯤ ꯐꯠ ꯍꯜꯂꯤ꯫ ꯑꯃꯔꯇꯤꯌꯥ ꯔꯥꯎ ꯃꯈꯥ ꯑꯃꯨꯛ ꯇꯥꯔꯛꯏ꯫ "ꯅꯨꯃꯤꯠꯇ ꯌꯦꯡꯉꯨ ꯒꯥꯏꯇꯣꯟꯗꯤ, ꯉꯁꯤꯗꯒꯤ ꯑꯩꯒꯤꯗꯃꯛ ꯅꯨꯃꯤꯠ ꯊꯣꯛꯂꯕꯅꯤ꯫ ꯅꯪꯒꯤ ꯋꯥꯔꯤ ꯉꯁꯤꯅ ꯂꯣꯏꯔꯕꯅꯤ" ꯍꯥꯏꯔꯛꯂꯤ꯫ ꯅꯨꯃꯤꯠ ꯑꯗꯣ ꯐꯨꯅꯕ ꯂꯣꯏꯔꯕ ꯃꯇꯨꯡꯗ ꯃꯁꯥ ꯃꯁꯥꯒꯤ ꯀꯥꯗ ꯂꯩꯅꯈ꯭ꯔꯦ꯫ ꯃꯊꯪꯒꯤ ꯅꯨꯃꯤꯠꯇ ꯑꯃꯔꯇꯤꯌꯥ ꯔꯥꯎꯕꯨ ꯕꯦꯜꯗ ꯊꯥꯗꯣꯛꯂꯦ꯫ ꯖꯦꯜ ꯑꯗꯨꯗꯒꯤ ꯊꯥꯗꯣꯛꯇꯨꯅ ꯑꯃꯔꯇꯤꯌꯥ ꯃꯍꯥꯛꯀꯤ ꯃꯃꯥꯟꯅꯕꯁꯤꯡꯗ ꯑꯔꯖꯨꯟꯒꯤ ꯍꯛꯆꯥꯡꯗꯤ ꯀꯝꯗꯧꯔꯦ ꯍꯪꯉꯤ꯫ ꯃꯃꯥꯟꯅꯕꯁꯤꯡ ꯑꯗꯨꯅ ꯑꯔꯖꯨꯟꯒꯤ ꯍꯛꯆꯥꯡ ꯀꯔꯤꯁꯨ ꯊꯣꯏꯗꯣꯛꯄ ꯇꯧꯗ꯭ꯔꯦ, VIP ꯋꯥꯔꯗꯇ ꯊꯝꯈ꯭ꯔꯦ ꯍꯥꯏꯔꯛꯏ꯫ ꯑꯔꯖꯨꯟꯅ, "ꯀꯅꯥꯅ ꯊꯝꯂꯤꯕꯅꯣ ꯑꯗꯨꯗꯤ?" ꯃꯃꯥꯟꯅꯕꯁꯤꯡ ꯑꯗꯨꯅ, "ꯖꯦꯜꯗꯒꯤ ꯅꯪꯕꯨ ꯕꯦꯜꯗ ꯂꯧꯊꯣꯛꯄꯤꯕ ꯚꯥꯎꯅ ꯊꯝꯕꯅꯤ꯫ ꯚꯥꯎ ꯄꯣꯂꯤꯇꯤꯀꯦꯜ ꯂꯤꯗꯔ ꯑꯃꯈꯛꯅꯤ꯫ ꯅꯪꯒ ꯎꯅꯕꯁꯨ ꯄꯥꯝꯕ ꯃꯥꯜꯂꯦ, ꯒꯥꯔꯤ ꯊꯥꯔꯛꯑꯦ" ꯍꯥꯏꯔꯛꯏ꯫ ꯑꯃꯔꯇꯤꯌꯥ ꯒꯥꯔꯤ ꯑꯗꯨꯗ ꯇꯣꯡꯗꯨꯅ ꯚꯥꯎ ꯎꯅꯕ ꯆꯠꯂꯤ꯫ ꯚꯥꯎ ꯑꯃꯔꯇꯤꯌꯥꯕꯨ ꯒꯦꯡ ꯈꯨꯄꯨ ꯑꯃ ꯑꯣꯏꯅꯅꯕ ꯚꯥꯎꯅ ꯁꯤꯜꯂꯝꯃꯤ꯫ ꯑꯃꯔꯇꯤꯌꯥ ꯔꯥꯎ ꯒꯥꯏꯇꯣꯟꯗꯦꯒꯤ ꯃꯊꯛꯇ ꯂꯥꯟ ꯇꯥꯅꯅꯕ ꯊꯧꯔꯥꯡꯂꯝꯃꯤ꯫ ꯑꯅꯥꯒꯤ ꯃꯅꯥꯛꯇ ꯆꯠꯇꯨꯅ ꯒꯥꯏꯇꯣꯟꯗꯦꯒꯤ ꯑꯀꯨꯞꯄ ꯃꯔꯣꯜ ꯃꯊꯪ ꯃꯊꯪ ꯍꯪꯂꯝꯃꯤ꯫ ꯑꯅꯥꯒꯤ ꯋꯥꯔꯣꯜꯒꯤ ꯃꯇꯨꯡ ꯏꯟꯅ ꯒꯥꯏꯇꯣꯟꯗꯦꯒꯤ ꯔꯥꯏꯠ ꯍꯦꯟ ꯑꯗꯨ ꯂꯥꯏ ꯈꯣꯏꯔꯝꯐꯝ ꯇꯦꯝꯄꯜ ꯑꯃꯗꯒꯤ ꯐꯥꯔꯝꯈꯤ꯫ ꯐꯥꯔꯛꯂꯤꯕ ꯅꯨꯄꯥ ꯑꯗꯨ ꯆꯧꯀ꯭ꯔꯤ ꯑꯃꯗ ꯃꯈꯣꯡ ꯃꯈꯨꯠ ꯄꯨꯟꯗꯨꯅ ꯑꯃꯔꯇꯤꯌꯥ ꯔꯥꯎꯒꯤ ꯃꯃꯥꯟꯅꯕꯁꯤꯡ ꯑꯗꯨꯅ ꯒꯥꯏꯇꯣꯟꯗꯦꯒꯤ ꯈꯨꯠꯁꯨ ꯈꯨꯠꯂꯥꯏ ꯅꯣꯡꯃꯩꯁꯤꯡ ꯁꯍꯔ ꯑꯁꯤꯒꯤ ꯀꯗꯥꯏ ꯀꯗꯥꯏꯗ ꯂꯣꯠꯇꯨꯅ ꯊꯝꯃꯤ ꯍꯪꯉꯤ꯫ ꯑꯗꯨꯕꯨ ꯅꯨꯄꯥ ꯑꯗꯨ ꯋꯥꯍꯪ ꯑꯁꯤꯒꯤ ꯄꯥꯎꯈꯨꯝ ꯑꯃꯠꯇ ꯄꯤꯌꯨ ꯌꯥꯈꯤꯗꯦ꯫ ꯃꯃꯥꯟꯅꯕꯁꯤꯡ ꯑꯗꯨꯅ ꯀꯤꯟꯅ ꯊꯤꯟꯖꯤꯜꯂꯤ, ꯃꯊꯪ ꯃꯊꯪ ꯐꯨꯖꯤꯜꯂꯤ, ꯄꯥꯎꯈꯨꯝ ꯑꯃꯠꯇ ꯐꯪꯗꯦ꯫ ꯑꯃꯔꯇꯤꯌꯥ ꯔꯥꯎ ꯄꯨꯜꯂꯤꯕ ꯅꯨꯄꯥ ꯑꯗꯨꯒꯤ ꯃꯅꯥꯛꯇ ꯆꯪꯁꯤꯟꯗꯨꯅ ꯊꯥꯡ ꯑꯃ ꯂꯧꯊꯣꯛꯇꯨꯅ ꯅꯨꯄꯥ ꯑꯗꯨꯒꯤ ꯃꯅꯥꯗ ꯐꯠ ꯂꯦꯟꯊꯠꯂꯤ꯫ ꯅꯨꯄꯥ ꯑꯗꯨ ꯍꯧꯅ ꯂꯥꯎꯅ ꯈꯣꯡꯅ ꯀꯞꯄꯤ꯫ ꯅꯨꯄꯥ ꯑꯗꯨꯅ ꯀꯤꯔꯞ ꯇꯧꯅ ꯑꯃꯤꯇ ꯔꯥꯎꯗ ꯌꯦꯡꯉꯤ꯫ ꯑꯃꯤꯇ ꯔꯥꯎꯅ ꯃꯈꯥ ꯇꯥꯔꯛꯏ, "ꯑꯩ ꯑꯅꯤꯔꯛ ꯁꯨꯅ ꯋꯥ ꯍꯪꯉꯣꯏ꯫ ꯋꯥꯍꯪ ꯑꯁꯤꯒꯤ ꯄꯥꯎꯈꯨꯝ ꯄꯤꯔꯛꯎ" ꯍꯥꯏꯔꯛꯏ꯫ ꯆꯧꯀ꯭ꯔꯤꯗ ꯐꯥꯗꯨꯅ ꯄꯨꯟꯗꯨꯅ ꯂꯩꯔꯤꯕ ꯒꯥꯏꯇꯣꯟꯗꯦꯒꯤ ꯔꯥꯏꯠ ꯍꯦꯟ ꯑꯗꯨꯅ ꯈꯨꯠꯂꯥꯏꯁꯤꯡ ꯑꯗꯨꯒꯤ ꯂꯣꯠꯐꯝ ꯃꯊꯪ ꯃꯅꯥꯎ ꯅꯥꯏꯅ ꯃꯊꯪ ꯃꯊꯪ ꯇꯥꯛꯂꯝꯃꯤ꯫ ꯄꯥꯎꯈꯨꯝ ꯑꯗꯨ ꯐꯪꯂꯕ ꯇꯨꯡꯗ ꯅꯨꯄꯥ ꯑꯗꯨ ꯇꯞ ꯇꯥꯕ ꯃꯈꯩ ꯐꯨꯗꯠꯂꯤ꯫ ꯚꯦꯟ ꯑꯃꯗ ꯍꯥꯞꯆꯤꯟꯗꯨꯅ ꯒꯥꯏꯇꯣꯟꯗꯦꯒꯤ ꯑꯦꯂꯥꯀꯥꯗ ꯊꯥꯗꯔꯝꯃꯤ꯫ ꯃꯐꯝ ꯑꯍꯨꯝꯗ ꯃꯊꯪ ꯃꯊꯪ ꯆꯠꯇꯨꯅ ꯒꯥꯏꯇꯣꯟꯗꯦꯒꯤ ꯒꯦꯡ ꯈꯨꯄꯨ ꯑꯗꯨꯒꯤ ꯑꯔꯣꯟꯕ ꯈꯨꯠꯂꯥꯏꯁꯤꯡ ꯑꯗꯣ ꯂꯧꯊꯣꯛꯂꯝꯃꯤ꯫ ꯑꯃꯔꯇꯤꯌꯥ ꯑꯃꯗꯤ ꯃꯍꯥꯛꯀꯤ ꯃꯃꯥꯟꯅꯕꯁꯤꯡꯒ ꯂꯣꯏꯅꯅ ꯈꯨꯠꯂꯥꯏꯁꯤꯡ ꯑꯗꯣ ꯑꯅꯥꯒꯤ ꯃꯅꯥꯛꯇ ꯄꯨꯔꯛꯇꯨꯅ ꯂꯥꯛꯏ꯫ ꯑꯅꯥꯅ ꯑꯃꯔꯇꯤꯌꯥ ꯑꯃꯗꯤ ꯃꯃꯥꯟꯅꯕꯁꯤꯡ ꯑꯗꯣ ꯈꯨꯠꯂꯥꯏ ꯅꯣꯡꯃꯩꯁꯤꯡ ꯑꯗꯣ ꯁꯤꯖꯤꯟꯅꯕ ꯇꯝꯕꯤꯔꯤ꯫ ꯃꯊꯪ ꯃꯊꯪ ꯈꯨꯠꯂꯥꯏꯁꯤꯡ ꯑꯗꯣ ꯁꯤꯖꯤꯟꯅꯕ ꯍꯩꯔꯦ ꯃꯈꯣꯏ꯫ ꯑꯃꯔꯇꯤꯌꯥ ꯑꯃꯗꯤ ꯃꯍꯥꯛꯀꯤ ꯃꯃꯥꯟꯅꯕꯁꯤꯡ ꯑꯗꯣ ꯑꯀꯟꯕ ꯒꯦꯡ ꯈꯨꯄꯨ ꯑꯃ ꯑꯣꯏꯔꯛꯂꯤ꯫ ꯄꯣꯂꯤꯇꯤꯀꯦꯜ ꯂꯤꯗꯔ ꯚꯥꯎꯒꯤ ꯃꯈꯥꯗ ꯑꯀꯟꯕ ꯒꯦꯡ ꯈꯨꯄꯨ ꯑꯃꯁꯨ ꯑꯣꯏꯔꯛꯈꯤ꯫ ꯚꯣꯠ ꯈꯣꯝꯕ ꯂꯥꯛꯄ ꯚꯥꯎꯗ ꯁꯄꯣꯔꯠ ꯇꯧꯗꯕꯁꯤꯡ ꯑꯗꯨꯁꯨ ꯑꯃꯔꯇꯤꯌꯥꯅ ꯚꯥꯎꯒꯤ ꯑꯦꯂꯥꯀꯥ ꯖꯒꯥ ꯀꯌꯥꯗ ꯆꯪꯍꯜꯂꯝꯗꯦ꯫ ꯒꯥꯏꯇꯣꯟꯗꯦꯒꯤ ꯒꯦꯡ ꯈꯨꯄꯨ ꯑꯗꯨꯅ ꯄꯨꯕ ꯑꯦꯂꯥꯀꯥ ꯀꯌꯥ ꯑꯃꯔꯇꯤꯌꯥꯅ ꯂꯧꯁꯤꯜꯂꯝꯃꯤ꯫ ꯃꯨꯝꯕꯥꯏ ꯁꯤꯇꯤ ꯑꯁꯤ ꯑꯃꯔꯇꯤꯌꯥꯗ ꯚꯥꯎꯅ ꯁꯤꯟꯅꯔꯝꯃꯤ, ꯑꯃꯔꯇꯤꯌꯥꯒꯤ ꯋꯥꯈꯜ ꯂꯧꯁꯤꯡ ꯊꯧꯅꯥ ꯀꯌꯥꯗꯨ ꯎꯕꯗ꯫ ꯖꯦꯜ ꯑꯗꯨꯗ ꯃꯍꯥꯛꯀꯤ ꯃꯔꯨꯞ ꯅꯥꯔꯤ ꯈꯥꯟꯕꯨ ꯑꯃꯔꯇꯤꯌꯥꯅ ꯕꯦꯜꯗ ꯂꯧꯊꯣꯛꯄ ꯂꯥꯛꯂꯝꯃꯤ꯫ ꯖꯦꯜ ꯑꯗꯨꯗ ꯑꯃꯔꯇꯤꯌꯥ ꯒꯥꯏꯇꯣꯟꯗꯦꯕꯨ ꯎꯅꯔꯝꯃꯤ꯫ ꯅꯥꯔꯤ ꯈꯥꯟꯅ ꯒꯥꯏꯇꯣꯟꯗꯦꯗ, "ꯄꯥꯈꯠꯀꯅꯨ ꯒꯥꯏꯇꯣꯟꯗꯦ, ꯑꯃꯔꯇꯤꯌꯥ ꯔꯥꯎꯅ ꯁꯤ ꯐꯥꯎꯕ ꯂꯥꯛꯄ ꯉꯝꯂꯤꯕꯁꯦ ꯅꯍꯥꯛꯄꯨ ꯍꯥꯠꯄ ꯐꯥꯎꯕ ꯉꯝꯂꯕꯅꯤ꯫ ꯑꯗꯨꯕꯨ ꯃꯍꯥꯛ ꯉꯁꯤ ꯂꯥꯛꯂꯤꯕꯁꯦ ꯋꯥ ꯍꯪꯒꯦ ꯍꯥꯏꯅ ꯂꯥꯛꯄꯅꯤ ꯒꯥꯏꯇꯣꯟꯗꯦ꯫" ꯒꯥꯏꯇꯣꯟꯗꯦꯅ ꯎꯁꯤꯠꯇꯅ, "ꯍꯥꯏꯌꯨ, ꯍꯥꯏꯌꯨ ꯑꯃꯔꯇꯤꯌꯥ꯫" ꯑꯃꯔꯇꯤꯌꯥꯅ, "ꯒꯥꯏꯇꯣꯟꯗꯦ, ꯅꯪꯒꯤ ꯑꯦꯂꯥꯀꯥ ꯗꯔꯕꯥꯔꯗꯒꯤ ꯕꯥꯏꯀꯨꯂꯥ ꯐꯥꯎꯕ ꯉꯁꯤꯗꯒꯤ ꯑꯩꯒꯤ ꯑꯣꯏꯔꯗꯕꯅꯤ꯫" ꯒꯥꯏꯇꯣꯟꯗꯦꯅ ꯀꯔꯦꯝꯅꯅ, "ꯑꯩ ꯃꯁꯤꯒꯤ ꯕꯤꯖꯤꯅꯦꯁ ꯑꯁꯤꯗ ꯆꯍꯤ 23 ꯍꯦꯟꯅ ꯂꯩꯔꯛꯂꯕꯅꯤ꯫ ꯑꯩꯅ ꯇꯝꯍꯧꯕ ꯍꯩꯍꯧꯕꯗꯤ ꯃꯁꯤꯒꯤ ꯕꯤꯖꯤꯅꯦꯁ ꯑꯁꯦ ꯄꯔꯃꯤꯅꯦꯟꯗꯤ ꯑꯃꯠꯇ ꯅꯠꯇꯦ ꯍꯥꯏꯔꯛꯏ꯫ ꯉꯁꯤꯅ ꯅꯪꯒꯤ ꯑꯣꯏꯈꯤꯅꯤ, ꯍꯌꯦꯡꯅ ꯀꯅꯥ ꯑꯃꯒꯤ ꯑꯣꯏꯈꯤꯅꯤ, ꯂꯥꯡꯊꯣꯛꯂꯁꯤ" ꯍꯥꯏꯅ ꯀꯔꯦꯝꯅꯅ ꯍꯥꯏꯔꯛꯏ꯫ ꯑꯃꯔꯇꯤꯌꯥꯅ ꯈꯨꯝꯂꯝꯃꯤ, "ꯑꯩꯗꯤ ꯂꯥꯡꯊꯣꯛꯀꯗꯕ ꯅꯠꯇꯦ, ꯂꯩꯉꯥꯛ ꯉꯥꯛꯀꯗꯕꯅꯤ" ꯍꯥꯏꯔꯝꯂꯒ ꯊꯣꯛꯂꯛꯈꯤ꯫ ꯅꯨꯃꯤꯠ ꯑꯗꯨꯗꯒꯤ ꯑꯃꯔꯇꯤꯌꯥꯒꯤ ꯒꯦꯡ ꯀꯤꯅꯕ ꯑꯃ ꯑꯣꯏꯈꯤ꯫ ꯃꯅꯥꯎꯅꯨꯄꯥ ꯑꯥꯔꯖꯨꯟ ꯄꯥꯈꯪ ꯃꯄꯨꯡ ꯐꯥꯔꯛꯂꯦ꯫ ꯑꯥꯔꯖꯨꯟ ꯂꯟꯗꯟꯗ ꯂꯥꯏꯔꯤꯛ ꯃꯈꯥ ꯇꯝꯅꯅꯕ ꯃꯌꯥꯝꯕꯅ ꯑꯃꯔꯇꯤꯌꯥ ꯑꯃꯗꯤ ꯃꯇꯩꯃ ꯁꯤꯃꯥꯅ ꯍꯣꯠꯅꯔꯝꯃꯤ꯫ ꯑꯥꯔꯖꯨꯟ ꯌꯥꯈꯤꯗꯦ, ꯃꯍꯥꯛꯀꯤ ꯅꯨꯡꯁꯤꯅꯖꯕ ꯅꯨꯄꯤ ꯑꯗꯨ ꯂꯩꯍꯧꯔꯅꯤ ꯈꯟꯕꯗꯒꯤ꯫ ꯑꯗꯨꯕꯨ ꯃꯇꯩꯃ ꯁꯤꯃꯥꯅ ꯁꯤꯟꯗꯨꯅ ꯂꯥꯏꯔꯤꯛ ꯇꯝꯕ ꯆꯠꯇ꯭ꯔꯤꯉꯩ ꯑꯥꯔꯖꯨꯟ ꯑꯃꯗꯤ ꯑꯥꯔꯖꯨꯟꯒꯤ ꯅꯨꯡꯁꯤꯅꯖꯕ ꯅꯤꯂꯝ ꯂꯨꯍꯣꯡꯕꯤꯗꯨꯅ ꯂꯟꯗꯟꯗ ꯃꯈꯥ ꯇꯥꯅ ꯂꯥꯏꯔꯤꯛ ꯇꯝꯕ ꯊꯥꯔꯝꯈꯤ꯫ ꯑꯃꯔꯣꯝꯗ ꯈꯥꯏꯇꯥꯟ ꯃꯤꯜꯒꯤ ꯃꯄꯨ ꯂꯩꯈꯤꯗ꯭ꯔꯕ ꯇꯨꯡꯗ ꯃꯆꯥꯅꯨꯄꯥ ꯁꯨꯅꯤꯜ ꯈꯥꯏꯇꯥꯟ ꯃꯄꯥ ꯃꯄꯨ ꯍꯥꯛꯇꯛꯇꯒꯤ ꯊꯝꯕꯤꯔꯝꯕ ꯇꯦꯛꯁꯇꯥꯏꯜ ꯃꯤꯜ ꯑꯗꯣ ꯑꯋꯥꯡꯕ ꯊꯥꯛꯇ ꯌꯣꯟꯊꯣꯛꯄ ꯄꯥꯝꯂꯝꯃꯤ꯫ ꯃꯤꯜ ꯑꯗꯨꯗ ꯂꯩꯔꯤꯕ 20,000ꯒꯤ ꯃꯊꯛꯇ ꯂꯩꯕ ꯋꯥꯀꯔꯁꯤꯡ ꯑꯗꯣ ꯃꯤꯜ ꯑꯗꯨ ꯌꯣꯟꯊꯣꯛꯄ ꯃꯇꯝꯗ ꯑꯄꯟꯕ ꯑꯌꯦꯠꯄ ꯄꯤꯔꯛꯇꯅꯕ ꯁꯨꯅꯤꯜ ꯈꯥꯏꯇꯥꯟ ꯒꯥꯏꯇꯣꯟꯗꯦꯒꯤ ꯒꯦꯡ ꯈꯨꯄꯨ ꯑꯗꯨꯒ ꯄꯨꯟꯕ ꯍꯧꯔꯝꯃꯤ꯫ ꯃꯤꯜ ꯑꯗꯨ ꯌꯣꯟꯕ ꯃꯇꯝꯗ ꯒꯥꯏꯇꯣꯟꯗꯦꯗ ꯁꯨꯅꯤꯜ ꯈꯥꯏꯇꯥꯟꯅ 15% ꯄꯤꯒꯅꯤ ꯍꯥꯏꯅ ꯗꯤꯜ ꯑꯃ ꯇꯧꯅꯈꯤ꯫ ꯑꯃꯔꯣꯝꯗ ꯚꯥꯎ ꯃꯨꯝꯕꯥꯏꯒꯤ ꯑꯐꯥꯎꯕ ꯄꯣꯂꯤꯇꯤꯀꯦꯜ ꯂꯤꯗꯔ ꯑꯃꯈꯛꯅꯤ꯫ ꯚꯥꯎꯅ ꯑꯃꯔꯇꯤꯌꯥꯗ ꯁꯨꯅꯤꯜ ꯈꯥꯏꯇꯥꯟ ꯑꯃꯗꯤ ꯒꯥꯏꯇꯣꯟꯗꯦ ꯑꯅꯤꯒꯤ ꯃꯔꯛꯇ ꯂꯩꯅꯔꯤꯕ ꯌꯥꯅꯈꯤꯕ ꯋꯥꯐꯝꯁꯤꯡ ꯑꯗꯣ ꯍꯟꯗꯣꯛꯅꯕ ꯁꯨꯅꯤꯜ ꯈꯥꯏꯇꯥꯟꯗ ꯙꯝꯀꯤ ꯇꯧꯅꯅꯕ ꯍꯥꯏꯔꯝꯃꯤ ꯑꯃꯗꯤ ꯃꯤꯜ ꯑꯗꯨꯒꯤ ꯃꯈꯥꯗ ꯋꯥꯀꯔ ꯃꯌꯥꯝ ꯑꯗꯨꯒꯤ ꯚꯣꯇꯔꯁꯤꯡ ꯑꯗꯣ ꯚꯥꯎꯅ ꯄꯥꯝꯂꯝꯃꯤ꯫ ꯀꯥꯔ ꯃꯅꯨꯡꯗ ꯚꯥꯎ ꯃꯤꯇꯤꯡ ꯑꯗꯨ ꯂꯣꯏꯕꯒ ꯐꯝꯖꯤꯜꯂꯛꯏ꯫ ꯅꯣꯡꯃꯩ ꯑꯗꯨ ꯄꯥꯏꯈꯠꯂꯛꯏ, ꯑꯗꯨꯒ, "ꯑꯃꯔꯇꯤꯌꯥ, ꯅꯣꯡꯃꯩ ꯑꯁꯤ ꯂꯨꯝꯗ꯭ꯔꯥ? ꯑꯗꯨꯕꯨ ꯅꯣꯡꯃꯩ ꯑꯁꯤꯗꯒꯤ ꯍꯦꯟꯅ ꯂꯨꯝꯕꯗꯤ ꯀꯔꯤꯅꯣ ꯈꯪꯕ꯭ꯔꯥ? ꯄꯩꯁꯥꯅꯤ, ꯄꯩꯁꯥ꯫ ꯄꯩꯁꯥ ꯂꯩꯔꯕꯗꯤ ꯅꯣꯡꯃꯩ ꯑꯁꯤꯒꯨꯝꯕ ꯀꯌꯥ ꯑꯃ ꯂꯩꯕ ꯌꯥꯏ꯫" ꯚꯥꯎꯅ ꯑꯃꯨꯛ ꯃꯈꯥ ꯇꯥꯔꯛꯏ, "ꯁꯨꯅꯤꯜ ꯈꯥꯏꯇꯥꯟ ꯒꯥꯏꯇꯣꯟꯗꯦꯒ ꯈꯨꯠꯁꯝꯅꯈ꯭ꯔꯦ꯫ ꯍꯧꯖꯤꯛꯇꯤ ꯃꯤꯜ ꯑꯁꯤꯒꯤ ꯌꯥꯅꯈꯤꯕ ꯃꯇꯨꯡꯗꯒꯤꯗꯤ ꯁꯨꯅꯤꯜ ꯈꯥꯏꯇꯥꯟ ꯄꯩꯁꯥꯒꯤ ꯑꯋꯥꯠꯄ ꯂꯩꯔꯔꯣꯏ ꯑꯃꯗꯤ ꯒꯥꯏꯇꯣꯟꯗꯦ ꯅꯣꯡꯃꯩꯒꯤ ꯑꯋꯥꯠꯄꯁꯨ ꯂꯩꯔꯔꯣꯏ꯫ ꯑꯗꯨꯅ ꯁꯨꯅꯤꯜ ꯈꯥꯏꯇꯥꯟ ꯑꯃꯗꯤ ꯒꯥꯏꯇꯣꯟꯗꯦ ꯂꯣꯏꯁꯤꯜꯂꯨ꯫ ꯑꯩ ꯃꯤꯜ ꯑꯁꯤꯗ ꯊꯕꯛ ꯁꯨꯔꯤꯕ ꯃꯤꯁꯤꯡ ꯑꯗꯨꯒꯤ ꯚꯣꯠ ꯄꯥꯝꯃꯤ ꯑꯃꯗꯤ ꯃꯈꯣꯏ ꯃꯈꯣꯏꯒꯤ ꯍꯛ, ꯃꯈꯣꯏ ꯃꯈꯣꯏꯒꯤ ꯔꯥꯏꯠ ꯑꯩꯅ ꯄꯤꯒꯅꯤ꯫" ꯑꯃꯔꯇꯤꯌꯥꯅ, "ꯑꯗꯨꯒꯤꯗꯃꯛ ꯀꯔꯤꯁꯨ ꯋꯥꯒꯅꯨ ꯚꯥꯎ꯫" ꯚꯥꯎꯅ, "ꯑꯃꯔꯇꯤꯌꯥ, ꯑꯩ ꯅꯪꯒꯤꯗꯃꯛ ꯌꯥꯝꯅ ꯆꯥꯎꯊꯣꯛꯆꯩ꯫ ꯉꯁꯤ ꯑꯩꯅ ꯆꯥꯎꯊꯣꯛꯆꯔꯤꯕꯁꯦ ꯀꯩꯗꯧꯅꯨꯡꯗ ꯃꯥꯡꯍꯟꯒꯦ ꯈꯟꯒꯅꯨ" ꯍꯥꯏꯔꯛꯏ꯫ ꯁꯒꯣꯜꯒꯤ ꯂꯝꯖꯦꯜ ꯊꯥꯐꯝ ꯇꯥꯟꯅꯐꯝ ꯁ꯭ꯇꯦꯗꯤꯌꯝ ꯑꯗꯨꯗ ꯑꯃꯔꯇꯤꯌꯥ ꯑꯃꯗꯤ ꯃꯍꯥꯛꯀꯤ ꯒꯦꯡ ꯈꯨꯄꯨ ꯃꯌꯥꯝ ꯑꯗꯨ ꯂꯥꯛꯂꯝꯃꯤ꯫ ꯁ꯭ꯇꯦꯗꯤꯌꯝ ꯑꯗꯨꯗ ꯁꯨꯅꯤꯜ ꯈꯥꯏꯇꯥꯟ ꯑꯃꯗꯤ ꯃꯥꯒꯤ ꯅꯨꯄꯤ ꯄꯩꯁꯥ ꯊꯥꯗꯨꯅ ꯂꯩꯔꯝꯃꯤ꯫ ꯑꯃꯔꯇꯤꯌꯥ ꯁꯨꯅꯤꯜ ꯈꯥꯏꯇꯥꯟꯒꯤ ꯃꯅꯥꯛꯇ ꯆꯪꯁꯤꯟꯗꯨꯅ ꯒꯥꯏꯇꯣꯟꯗꯦ ꯑꯃꯗꯤ ꯁꯨꯅꯤꯜ ꯈꯥꯏꯇꯥꯟ ꯑꯅꯤꯒꯤ ꯌꯥꯅꯈꯤꯕ ꯗꯤꯜ ꯑꯗꯨ ꯍꯟꯗꯣꯛꯅꯕ ꯍꯥꯏꯔꯝꯃꯤ꯫ ꯁꯨꯅꯤꯜ ꯈꯥꯏꯇꯥꯟ ꯌꯥꯕ ꯀꯧꯕ ꯂꯩꯇꯦ꯫ ꯑꯗꯨꯕꯨ ꯑꯔꯣꯏꯕ ꯑꯣꯏꯅ ꯑꯃꯔꯇꯤꯌꯥꯅ, "ꯁꯨꯅꯤꯜ ꯈꯥꯏꯇꯥꯟ, ꯅꯪꯒꯤ ꯀꯥꯔ ꯑꯁꯦ ꯕꯨꯂꯦꯠ ꯄ꯭ꯔꯨꯐ ꯑꯣꯏꯔꯝꯕꯗꯤ ꯌꯥꯏ, ꯑꯗꯨꯕꯨ ꯅꯪ ꯅꯁꯥꯃꯛꯇꯤ ꯕꯨꯂꯦꯠ ꯄ꯭ꯔꯨꯐ ꯅꯠꯇꯦꯀꯣ" ꯍꯥꯏꯔꯝꯗꯨꯅ ꯙꯝꯀꯤ ꯇꯧꯔꯝꯗꯨꯅ ꯆꯠꯈ꯭ꯔꯦ꯫ ꯁꯨꯅꯤꯜ ꯈꯥꯏꯇꯥꯟ ꯒꯥꯏꯇꯣꯟꯗꯦꯒꯤ ꯌꯨꯝꯗ ꯄ꯭ꯔꯞ ꯄ꯭ꯔꯞ ꯂꯥꯛꯏ꯫ ꯒꯦꯠꯇꯒꯤ ꯍꯧꯅ ꯆꯦꯛ ꯃꯊꯪ ꯃꯊꯪ ꯇꯧꯏ꯫ ꯒꯦꯡ ꯈꯨꯄꯨ ꯑꯗꯨꯒꯤ ꯃꯤꯁꯤꯡ ꯑꯗꯨꯅ ꯒꯥꯏꯇꯣꯟꯗꯦꯒꯤ ꯊꯣꯡꯖꯤꯟ ꯌꯧꯔ ꯐꯥꯎꯕ ꯆꯦꯛ ꯍꯟꯖꯤꯟ ꯍꯟꯖꯤꯟ ꯇꯧꯔꯛꯄꯗꯨꯗꯗꯤ ꯁꯨꯅꯤꯜ ꯈꯥꯏꯇꯥꯟ ꯁꯥꯎꯔꯛꯇꯨꯅ ꯆꯦꯛ ꯇꯧꯔꯤꯕ ꯅꯨꯄꯥ ꯑꯗꯨꯗ ꯈꯨꯄꯥꯛꯅ ꯅꯞꯁꯤꯜꯂꯤ꯫ "ꯑꯩꯕꯨ ꯃꯁꯛ ꯈꯪꯗꯕ ꯁꯥꯂꯥ?" ꯃꯅꯨꯡꯗꯒꯤ ꯒꯥꯏꯇꯣꯟꯗꯦꯅ, "ꯑꯦ, ꯀꯔꯤꯅꯣ ꯇꯧꯔꯤꯕꯗꯣ ꯁꯨꯅꯤꯜ? ꯌꯥꯔꯦ, ꯂꯦꯞꯄꯣ, ꯂꯦꯞꯄꯣ꯫" ꯁꯨꯅꯤꯜꯅ ꯑꯃꯨꯛ ꯃꯈꯥ ꯇꯥꯔꯛꯏ, "ꯒꯥꯏꯇꯣꯟꯗꯦ, ꯅꯪꯒ ꯑꯩꯒ ꯕꯤꯖꯤꯅꯦꯁ ꯇꯧꯕ ꯄꯥꯝꯗꯦ꯫ ꯑꯩꯒꯤ ꯄꯨꯟꯁꯤ ꯄꯩꯁꯥꯒꯤꯗꯃꯛ ꯔꯤꯁꯛ ꯇꯧꯕ ꯄꯥꯝꯗꯦ, ꯒꯥꯏꯇꯣꯟꯗꯦ꯫" ꯒꯥꯏꯇꯣꯟꯗꯦꯅ ꯑꯃꯨꯛ ꯃꯈꯥ ꯇꯥꯔꯛꯏ, "ꯅꯪꯕꯨ ꯀꯅꯥꯅ ꯍꯥꯠꯀꯗꯧꯔꯤꯕ?" ꯁꯨꯅꯤꯜ ꯈꯥꯏꯇꯥꯟꯅ ꯑꯃꯨꯛ ꯃꯈꯥ ꯇꯥꯔꯛꯏ, "ꯑꯃꯔꯇꯤꯌꯥ ꯔꯥꯎ, ꯅꯪꯒ ꯑꯩꯒ ꯕꯤꯖꯤꯅꯦꯁ ꯄꯨꯜꯂꯨꯕꯗꯒꯤ ꯃꯌꯥꯝ ꯃꯃꯥꯡꯗ ꯑꯩꯕꯨ ꯙꯝꯀꯤ ꯇꯧꯔꯦꯗꯅ? ꯒꯥꯏꯇꯣꯟꯗꯦ, ꯅꯪꯉꯣꯟꯗ ꯄꯨꯡ 24ꯒꯤ ꯃꯇꯝ ꯄꯤꯔꯤ꯫ ꯑꯩꯉꯣꯟꯗ ꯂꯩꯔꯤꯕ ꯙꯝꯀꯤꯁꯦ ꯂꯣꯏꯁꯤꯜꯂꯨ, ꯅꯠꯇ꯭ꯔꯕꯗꯤ ꯏꯕꯥꯅꯤꯒꯤ ꯃꯔꯛꯇ ꯂꯩꯅꯔꯤꯕ ꯗꯤꯜ ꯑꯗꯣ ꯇꯣꯛꯀꯅꯤ ꯈꯪꯉꯨ" ꯍꯥꯏꯔꯝꯗꯨꯅ ꯁꯨꯅꯤꯜ ꯆꯠꯈ꯭ꯔꯦ꯫ ꯑꯃꯔꯣꯝꯗ ꯑꯥꯔꯖꯨꯟ ꯑꯃꯗꯤ ꯑꯥꯔꯖꯨꯟꯒꯤ ꯅꯨꯄꯤ ꯅꯤꯂꯝꯒ ꯂꯣꯏꯅꯅ ꯂꯟꯗꯟꯗꯒꯤ ꯃꯌꯥꯝꯕ ꯑꯃꯔꯇꯤꯌꯥꯒꯤ ꯕꯥꯔꯗꯦꯗ ꯁꯔꯄ꯭ꯔꯥꯏꯖ ꯄꯤꯕ ꯂꯥꯛꯂꯝꯃꯤ꯫ ꯑꯦꯌꯥꯔꯄꯣꯔꯠ ꯑꯗꯨꯗꯒꯤ ꯂꯝꯕꯤꯗ ꯍꯜꯂꯛꯄꯗ ꯁꯛꯈꯪꯗꯕ ꯒꯦꯡ ꯈꯨꯠꯄꯨ ꯑꯃꯅ ꯃꯈꯣꯏꯕꯨ ꯂꯝꯕꯤꯗ ꯑꯦꯝꯕꯨꯁ ꯇꯧꯔꯛꯂꯝꯃꯤ꯫ ꯑꯦꯝꯕꯨꯁ ꯑꯗꯨ ꯅꯥꯟꯊꯣꯛꯇꯨꯅ ꯑꯥꯔꯖꯨꯟ ꯑꯃꯗꯤ ꯅꯤꯂꯝ ꯇꯦꯛꯇ ꯀꯥꯏꯗꯅ ꯌꯨꯝꯗ ꯌꯧꯔꯛꯈꯤ꯫ ꯌꯨꯝ ꯍꯦꯛ ꯌꯧꯕꯒ ꯑꯃꯔꯇꯤꯌꯥꯅ ꯃꯅꯥꯎꯅꯨꯄꯥ ꯑꯥꯔꯖꯨꯟꯗ ꯉꯥꯡꯂꯝꯃꯤ, "ꯃꯇꯝ ꯀꯨꯏꯅ ꯃꯄꯥꯟ ꯂꯝꯗ ꯃꯌꯥꯝꯕꯒꯤ ꯃꯅꯥꯛꯇꯒꯤ ꯂꯥꯞꯅ ꯊꯝꯂꯤꯕꯁꯦ ꯁꯤꯒꯨꯝꯕ ꯇꯝꯊꯤꯔꯕ ꯃꯌꯥꯝ ꯑꯁꯤꯗꯒꯤ ꯅꯥꯊꯩꯅꯕꯅꯤ꯫" ꯃꯅꯥꯎꯄꯥ ꯑꯗꯨ ꯇꯨꯃꯤꯟꯅ ꯇꯥꯔꯤ꯫ ꯑꯃꯔꯇꯤꯌꯥꯅꯗꯤ ꯂꯝꯕꯤꯗ ꯑꯦꯇꯦꯛ ꯇꯧꯔꯛꯂꯤꯕ ꯑꯗꯣ ꯁꯨꯅꯤꯜ ꯈꯥꯏꯇꯥꯟ ꯑꯃꯗꯤ ꯒꯥꯏꯇꯣꯟꯗꯦꯒꯤ ꯒꯦꯡ ꯈꯨꯠꯄꯨꯅꯤ ꯍꯥꯏꯕꯁꯤ ꯈꯪꯂꯝꯃꯤ꯫ ꯑꯃꯔꯇꯤꯌꯥ ꯂꯃꯟ ꯈꯨꯝꯅꯅꯕ ꯁꯦꯝ ꯁꯥꯔꯝꯃꯤ꯫ ꯁꯨꯅꯤꯜ ꯈꯥꯏꯇꯥꯟ ꯃꯍꯥꯛꯀꯤ ꯕꯨꯂꯦꯠ ꯄ꯭ꯔꯨꯐ ꯀꯥꯔ ꯑꯗꯨ ꯇꯣꯡꯗꯨꯅ ꯃꯍꯥꯛꯀꯤ ꯗ꯭ꯔꯥꯏꯚꯔ ꯑꯗꯨꯒ ꯂꯝꯕꯤ ꯑꯃꯗ ꯂꯥꯛꯂꯝꯃꯤ꯫ ꯀꯥꯔ ꯑꯗꯨꯅ ꯊꯧꯔꯤꯕ ꯂꯝꯕꯤ ꯑꯗꯨꯒꯤ ꯃꯃꯥꯡꯗ ꯇꯥꯇꯥ ꯑꯃꯅ ꯊꯠꯆꯤꯜꯂꯤ, ꯃꯅꯤꯡꯗꯅ ꯖꯤꯞꯁꯤ ꯑꯃꯅ ꯊꯣꯝꯖꯤꯜꯂꯛꯏ꯫ ꯕꯨꯂꯦꯠ ꯄ꯭ꯔꯨꯐ ꯀꯥꯔ ꯑꯗꯨꯒꯤ ꯑꯀꯣꯏꯕꯗ ꯑꯃꯔꯇꯤꯌꯥꯒꯤ ꯒꯦꯡ ꯈꯨꯠꯄꯨ ꯑꯗꯨꯒꯤ ꯃꯤꯁꯤꯡ ꯑꯗꯨꯅ ꯅꯨꯡꯊꯪ ꯑꯃꯗꯤ ꯃꯆꯤꯟ ꯇꯨꯝꯕ ꯄꯣꯠ ꯀꯌꯥ ꯄꯥꯏꯗꯨꯅ ꯊꯨꯒꯥꯏꯅꯕ ꯍꯣꯠꯅꯔꯤ꯫ ꯀꯥꯏꯅꯊꯪꯗ ꯃꯤꯁꯦꯜ ꯑꯗꯣ ꯀꯥꯏꯔꯝꯈꯤ꯫ ꯃꯅꯨꯡꯗ ꯌꯥꯎꯔꯤꯕ ꯁꯨꯅꯤꯜ ꯈꯥꯏꯇꯥꯟ ꯑꯗꯣ ꯄꯥꯈꯠꯄꯅ ꯃꯁꯥ ꯄꯨꯝꯕ ꯅꯤꯛꯂꯝꯃꯤ꯫ ꯑꯀꯥꯏꯕ ꯃꯤꯡꯁꯦꯜ ꯑꯗꯨꯗꯒꯤ ꯑꯃꯔꯇꯤꯌꯥꯅ 9 MM ꯄꯤꯁꯇꯣꯜ ꯑꯃ ꯃꯊꯪ ꯃꯊꯪ ꯀꯥꯞꯁꯤꯜꯂꯛꯏ꯫ ꯅꯣꯡꯃꯩ ꯃꯔꯨꯅ ꯄꯥꯜꯂꯕ ꯁꯨꯅꯤꯜ ꯒꯥꯔꯤ ꯑꯗꯨꯗꯒꯤ ꯁꯣꯔꯣ ꯁꯣꯔꯣ ꯆꯤꯡꯗꯨꯅ ꯊꯣꯔꯛꯂꯦ꯫ ꯁꯤꯇꯤ ꯑꯗꯨꯒꯤ ꯁ꯭ꯇꯦꯆꯨ ꯑꯃꯗ ꯑꯔꯣꯏꯕ ꯌꯥꯍꯨꯛ ꯉꯥꯏꯔꯤ꯫ ꯑꯃꯔꯇꯤꯌꯥꯅ, "ꯑꯩꯅ ꯍꯥꯏꯗ꯭ꯔꯥ, ꯅꯪꯒꯤ ꯒꯥꯔꯤꯗꯤ ꯕꯨꯂꯦꯠ ꯄ꯭ꯔꯨꯐꯅꯤ, ꯅꯪꯗꯤ ꯅꯠꯇꯦ" ꯍꯥꯏꯅ ꯍꯥꯏꯔꯝꯂꯒ ꯑꯔꯣꯏꯕ ꯃꯔꯨ ꯀꯥꯞꯁꯤꯜꯂꯤ꯫ ꯃꯐꯝ ꯑꯗꯨꯗ ꯁꯨꯅꯤꯜ ꯑꯃꯔꯇꯤꯌꯥꯅ ꯍꯥꯠꯂꯝꯈꯤ꯫ ꯃꯁꯤꯒꯤ ꯁꯤꯟ ꯑꯁꯤꯅꯤ ꯑꯍꯧꯕꯗ ꯆꯍꯤ 20ꯒꯤ ꯃꯃꯥꯡꯗ ꯍꯥꯏꯅ ꯎꯠꯈꯤꯕꯗꯣ꯫ ꯁꯨꯅꯤꯜ ꯈꯥꯏꯇꯥꯟꯒꯤ ꯅꯨꯄꯤ ꯕꯣꯝꯕꯦ ꯄꯨꯂꯤꯁ ꯁ꯭ꯇꯦꯁꯟ ꯑꯃꯗ ꯂꯥꯛꯇꯨꯅ ꯁ꯭ꯇꯦꯁꯟ ꯑꯗꯨꯗ ꯄꯨꯂꯤꯁ ꯀꯃꯤꯁꯅꯔ ꯑꯗꯨꯗ ꯀꯧꯔꯛꯏ, "ꯍꯦ ꯀꯃꯤꯁꯅꯔ, ꯄꯨꯡ 6ꯀꯤ ꯃꯃꯥꯡꯗ ꯑꯩꯒꯤ ꯅꯨꯄꯥ ꯁꯨꯅꯤꯜ ꯈꯥꯏꯇꯥꯟꯕꯨ ꯂꯝꯕꯤꯗ ꯑꯃꯔꯇꯤꯌꯥ ꯔꯥꯎꯒꯤ ꯒꯦꯡ ꯈꯨꯠꯄꯨ ꯑꯃꯅ ꯅꯣꯡꯃꯩꯅ ꯀꯥꯞꯇꯨꯅ ꯍꯥꯠꯂꯕꯁꯨ ꯅꯈꯣꯏ ꯀꯔꯤꯁꯨ ꯇꯧꯕ ꯉꯝꯗꯦ ꯅꯠꯇ꯭ꯔꯥ? ꯃꯈꯣꯏꯅ ꯍꯥꯠꯂꯤꯕ ꯑꯩꯒꯤ ꯅꯨꯄꯥ ꯑꯗꯣ ꯂꯩꯕꯥꯛꯁꯤꯒꯤ ꯑꯐꯥꯎꯕ ꯏꯟꯗꯁꯇ꯭ꯔꯤꯌꯦꯂꯤꯁꯅꯤ꯫ ꯃꯍꯥꯛꯅ ꯕꯣꯝꯕꯦ ꯈꯛꯇ ꯅꯠꯇꯅ ꯄ꯭ꯔꯤꯊꯤꯕꯤ ꯄꯨꯝꯕꯗ ꯑꯑꯣꯟꯕ ꯄꯨꯔꯛꯀꯗꯧꯔꯤꯕꯅꯤ꯫ ꯍꯧꯖꯤꯛꯇꯤ ꯑꯩꯒꯤ ꯅꯨꯄꯥ ꯑꯗꯣ ꯂꯩꯇ꯭ꯔꯕꯅꯤ꯫ ꯑꯩꯍꯥꯛ ꯈꯛꯇꯒꯤ ꯅꯠꯇꯦ ꯃꯥꯡꯖꯔꯤꯕꯁꯦ, ꯕꯣꯝꯕꯦ ꯄꯨꯝꯕꯒꯤ ꯑꯣꯏꯅ ꯃꯥꯡꯖꯔꯕꯅꯤ꯫ ꯀꯔꯣꯔ 10 ꯄꯤꯒꯅꯤ, ꯀꯔꯣꯔ 10, ꯀꯅꯥꯒꯨꯝꯕ ꯑꯃꯔꯇꯤꯌꯥ ꯔꯥꯎꯒꯤ ꯃꯀꯣꯛꯇ ꯅꯣꯡꯃꯩꯅ ꯀꯥꯞꯄ ꯉꯝꯕ ꯃꯤꯗ" ꯍꯥꯏꯔꯝꯗꯨꯅ ꯄꯨꯂꯤꯁ ꯁ꯭ꯇꯦꯁꯟ ꯑꯗꯨ ꯊꯥꯗꯣꯛꯇꯨꯅ ꯆꯠꯈ꯭ꯔꯦ꯫ ꯄꯨꯂꯤꯁ ꯁ꯭ꯇꯦꯁꯟ ꯑꯗꯨꯗ ꯄꯨꯂꯤꯁ ꯑꯣꯐꯤꯁꯥꯔ ꯑꯗꯨꯒ ꯏꯟꯁꯄꯦꯛꯇꯔ ꯕꯤꯖꯦ ꯑꯗꯨꯒ ꯋꯥꯔꯤ ꯁꯥꯟꯅꯔꯝꯃꯤ꯫ ꯄꯨꯂꯤꯁ ꯑꯣꯐꯤꯁꯥꯔ ꯑꯗꯨꯅ, "ꯁꯥꯔ, ꯑꯃꯔꯇꯤꯌꯥ ꯍꯥꯠꯂꯗ꯭ꯔꯥ?" ꯏꯟꯁꯄꯦꯛꯇꯔ ꯕꯤꯖꯦꯅ, "ꯀꯣꯏꯁꯟꯗꯣ ꯑꯣꯟꯅꯔꯦ꯫ ꯑꯃꯔꯇꯤꯌꯥ ꯁꯤꯒꯗ꯭ꯔꯥ ꯍꯪꯒꯗꯧꯕ ꯅꯠꯇꯦ, ꯍꯪꯒꯗꯧꯔꯤꯕꯗꯤ ꯀꯔꯣꯔ 10 ꯑꯗꯨꯅ ꯑꯩ ꯀꯔꯤ ꯇꯧꯒꯅꯤ ꯍꯥꯏꯕꯗꯨꯅꯤ" ꯍꯥꯏꯔꯛꯏ꯫ ꯄꯣꯂꯤꯇꯤꯀꯦꯜ ꯄꯥꯔꯇꯤ ꯃꯤꯇꯤꯡ ꯑꯃꯗ ꯚꯥꯎ ꯃꯥꯏꯀ꯭ꯔꯣꯐꯣꯟ ꯄꯥꯏꯗꯨꯅ ꯋꯥ ꯉꯥꯡꯂꯤ꯫ ꯃꯗꯨꯗ ꯑꯃꯔꯇꯤꯌꯥꯒꯤ ꯒꯦꯡ ꯈꯨꯄꯨ ꯑꯗꯨꯗ ꯌꯥꯎꯕ ꯁꯗꯥꯁꯤꯞꯁꯨ ꯁ꯭ꯂꯣꯒꯥꯟ ꯑꯗꯨ ꯄꯥꯏꯗꯨꯅ ꯂꯥꯎꯕ ꯌꯥꯎꯔꯤ꯫ ꯏꯟꯁꯄꯦꯛꯇꯔ ꯕꯤꯖꯦꯅ ꯁꯗꯥꯁꯤꯞꯄꯨ ꯐꯥꯗꯨꯅ ꯏꯟꯁꯄꯦꯛꯇꯔ ꯑꯗꯨꯅ ꯃꯤ ꯍꯥꯠꯐꯝ ꯑꯃꯗ ꯄꯨꯁꯤꯟꯗꯨꯅ ꯋꯥ ꯍꯪꯕ ꯍꯧꯔꯝꯃꯤ, ꯙꯝꯀꯤ ꯇꯧꯔꯝꯃꯤ꯫ "ꯆꯟꯗꯨ, ꯖꯥꯗꯕ, ꯃꯍꯦꯁ, ꯒꯣꯇꯤꯌꯥ ꯑꯃꯗꯤ ꯃꯪꯒꯨ ꯀꯗꯥꯏ ꯀꯗꯥꯏꯗ ꯆꯠꯂꯤ?" ꯁꯗꯥꯁꯤꯞ ꯀꯤꯃꯟꯕꯗꯒꯤ ꯃꯊꯪ ꯃꯊꯪ ꯍꯥꯏꯗꯣꯔꯛꯏ꯫ ꯋꯥꯍꯪꯁꯤꯡ ꯑꯗꯨꯒꯤ ꯄꯥꯎꯈꯨꯝ ꯄꯤꯔꯛꯄꯒꯤꯗꯃꯛ ꯁꯗꯥꯁꯤꯞ ꯄꯨꯂꯤꯁꯅ ꯂꯣꯠꯁꯤꯟꯗꯨꯅ ꯊꯝꯈ꯭ꯔꯦ꯫ ꯏꯟꯁꯄꯦꯛꯇꯔ ꯕꯤꯖꯦꯅ ꯃꯊꯪ ꯃꯊꯪ ꯍꯥꯠꯇꯣꯔꯛꯏ꯫ ꯑꯃꯔꯇꯤꯌꯥ, ꯁꯤꯃꯥ, ꯑꯥꯔꯖꯨꯟ ꯑꯃꯗꯤ ꯃꯈꯣꯏꯒꯤ ꯒꯦꯡ ꯑꯗꯨꯗ ꯌꯥꯎꯕ ꯑꯆꯧ ꯑꯆꯧꯕ ꯐꯝ ꯄꯥꯏꯕ ꯃꯤꯁꯤꯡ ꯑꯗꯨꯒ ꯋꯥꯔꯤ ꯀꯟꯅ ꯁꯥꯟꯅꯔꯤ꯫ ꯕꯕꯥꯅ ꯍꯥꯏꯔꯤ, "ꯆꯟꯗꯨ ꯂꯝꯕꯤꯒꯤ ꯅꯥꯀꯟꯗ ꯅꯣꯡꯃꯩꯅ ꯀꯥꯞꯄꯝꯃꯤ꯫ ꯖꯥꯗꯕꯁꯨꯅꯤ ꯌꯨꯝ ꯑꯃꯗ ꯍꯥꯠꯂꯝꯃꯤꯕ, ꯑꯗꯨꯒꯅꯦ ꯒꯣꯇꯤꯌꯥ ꯀꯦꯔꯣꯝ ꯁꯥꯟꯅꯔꯤꯉꯩꯗ ꯍꯥꯠꯂꯝꯃꯤꯗꯣ꯫ ꯃꯪꯀꯨꯁꯨ ꯂꯥꯏꯁꯪꯗꯅꯤ, ꯑꯗꯨꯒ ꯃꯍꯦꯁꯇꯨꯅꯤ, ꯑꯗꯨꯁꯨ ꯃꯥꯒꯤ ꯅꯨꯄꯤ ꯃꯅꯥꯛꯇ ꯆꯠꯄꯗ ꯍꯥꯠꯂꯝꯂꯤꯕꯁꯤ꯫" ꯑꯥꯔꯖꯨꯟꯅ ꯈꯨꯝꯃꯛꯏ, "ꯌꯨꯝꯗꯒꯤ ꯀꯔꯤꯒꯨꯝꯕ ꯄꯣꯠ ꯑꯃ ꯍꯨꯔꯥꯟꯒꯦ ꯍꯥꯏꯔꯕꯗꯤ ꯌꯨꯝ ꯑꯗꯨꯗ ꯂꯩꯔꯤꯕ ꯃꯅꯥꯏꯁꯤꯡ ꯑꯗꯨꯅ ꯇꯧꯕ ꯇꯥꯕꯅꯤ꯫ ꯑꯩꯈꯣꯏꯒꯤ ꯃꯔꯛꯇ ꯏꯟꯐꯣꯔꯃꯔ ꯑꯃ ꯌꯥꯎꯔꯦ꯫" ꯑꯃꯅ ꯑꯃꯨꯛ ꯈꯨꯝꯃꯛꯏ, "ꯀꯅꯥ ꯑꯣꯏꯒꯅꯤ ꯑꯗꯨꯗꯤ, ꯑꯥꯔꯖꯨꯟ?" ꯑꯥꯔꯖꯨꯟꯅ, "ꯄꯥꯎꯃꯤ ꯑꯣꯏꯔꯤꯕ ꯃꯤꯗꯣ ꯁꯤꯗ ꯂꯩꯇꯦ, ꯑꯇꯩ ꯀꯅꯥꯁꯨ ꯅꯠꯇꯦ, ꯁꯗꯥꯁꯤꯞ ꯁꯣꯏꯗꯅ ꯑꯣꯏꯒꯅꯤ꯫" ꯕꯕꯥꯅ ꯑꯉꯛꯄ ꯐꯥꯎꯏ꯫ ꯑꯉꯥꯡ ꯑꯣꯏꯔꯤꯉꯩꯗꯒꯤ ꯇꯤꯟꯅꯔꯛꯄ ꯃꯃꯥꯟꯅꯕꯅꯤ꯫ ꯃꯌꯥꯝ ꯄꯨꯝꯅꯃꯛ ꯉꯛꯂꯤ꯫ ꯑꯃꯔꯇꯤꯌꯥꯅ ꯁꯗꯥꯁꯤꯞꯇ ꯐꯣꯟ ꯇꯧꯁꯤꯟꯗꯨꯅ ꯐꯥꯏꯚ ꯒꯥꯔꯗꯦꯟꯁꯇ ꯎꯅꯅꯕ ꯍꯥꯏꯔꯝꯈꯤ꯫ ꯕꯕꯥꯅ ꯀꯔꯤꯒꯨꯝꯕ ꯄꯨꯂꯤꯁ ꯊꯥꯖꯤꯜꯂꯛꯂꯕꯗꯤ ꯍꯥꯏꯔꯛꯏ꯫ ꯑꯃꯔꯇꯤꯌꯥꯅ, "ꯃꯗꯨꯅꯤ ꯑꯩꯅ ꯌꯦꯡꯒꯗꯧꯔꯤꯕꯁꯤ꯫" ꯑꯃꯔꯇꯤꯌꯥ ꯀꯦꯕ ꯒꯥꯔꯤ ꯑꯃ ꯊꯧꯗꯨꯅ ꯐꯥꯏꯚ ꯒꯥꯔꯗꯦꯟꯁꯇ ꯂꯥꯛꯏ꯫ ꯐꯥꯏꯚ ꯒꯥꯔꯗꯦꯟꯁꯀꯤ ꯑꯀꯣꯏꯕꯗ ꯂꯩꯔꯤꯕ ꯈꯨꯃꯨꯛ ꯁꯦꯡꯂꯤꯕ, ꯑꯆꯥ ꯑꯊꯛ ꯌꯣꯜꯂꯤꯕ, ꯈꯕꯔ ꯌꯣꯜꯂꯤꯕ ꯃꯤꯁꯤꯡ ꯑꯗꯨ ꯄꯨꯂꯤꯁ ꯄꯥꯔꯁꯅꯦꯜ ꯉꯥꯛꯇ ꯑꯣꯏꯔꯝꯃꯤ꯫ ꯃꯗꯨꯗꯒꯤ ꯁꯗꯥꯁꯤꯞ ꯏꯟꯐꯣꯔꯃꯔ ꯑꯃꯅꯤ ꯈꯪꯂꯝꯃꯤ꯫ ꯑꯃꯔꯇꯤꯌꯥ ꯀꯣꯏꯌꯦꯡ ꯌꯦꯡꯂꯤꯉꯩ ꯀꯦꯕ ꯑꯗꯨꯗ ꯏꯟꯁꯄꯦꯛꯇꯔ ꯕꯤꯖꯦ ꯇꯣꯡꯈꯠꯂꯛꯏ ꯑꯃꯗꯤ ꯀ꯭ꯔꯥꯏꯝ ꯕ꯭ꯔꯥꯟꯆ ꯐꯥꯎꯕ ꯊꯧꯅꯅꯕ ꯍꯥꯏꯔꯝꯃꯤ꯫ ꯏꯟꯁꯄꯦꯛꯇꯔ ꯕꯤꯖꯦꯅꯗꯤ ꯑꯃꯔꯇꯤꯌꯥ ꯃꯁꯛ ꯎꯗ꯭ꯔꯤꯕꯅꯤꯅ ꯈꯪꯂꯝꯗꯦ꯫ ꯀꯦꯕ ꯒꯥꯔꯤ ꯑꯗꯨꯅ ꯀ꯭ꯔꯥꯏꯝ ꯕ꯭ꯔꯥꯟꯆ ꯐꯥꯎꯕ ꯏꯟꯁꯄꯦꯛꯇꯔ ꯕꯤꯖꯌꯕꯨ ꯊꯤꯜꯂꯝꯗꯨꯅ ꯅꯥꯟꯊꯣꯔꯛꯈꯤ꯫ ꯁꯗꯥꯁꯤꯕ ꯑꯃꯔꯇꯤꯌꯥꯒꯤ ꯒꯦꯡ ꯈꯨꯄꯨ ꯑꯗꯨꯗꯒꯤ ꯅꯥꯟꯊꯣꯛꯅꯕ ꯀꯟꯖꯅꯕ ꯁꯗꯥꯁꯤꯕꯀꯤ ꯈꯨꯡꯒꯪꯗ ꯄꯨꯂꯤꯁ ꯀꯟꯁꯇꯦꯕꯜ ꯑꯅꯤꯅ ꯉꯥꯛꯄꯤ ꯁꯦꯟꯕꯤꯗꯨꯅ ꯄꯨꯕꯤꯔꯝꯃꯤ꯫ ꯀꯟꯁꯇꯦꯕꯜ ꯑꯅꯤ ꯑꯗꯨꯗꯒꯤ ꯑꯃꯔꯇꯤꯌꯥꯒꯤ ꯃꯅꯥꯎꯅꯨꯄꯥ ꯑꯥꯔꯖꯨꯟꯅ ꯄꯩꯁꯥ ꯄꯤꯗꯨꯅ ꯁꯗꯥꯁꯤꯕ ꯅꯣꯡꯃꯩꯅ ꯀꯥꯞꯇꯨꯅ ꯍꯥꯠꯂꯝꯃꯤ꯫ ꯀꯟꯁꯇꯦꯕꯜ ꯑꯅꯤ ꯑꯗꯨꯒꯤ ꯈꯨꯠꯇꯒꯤ ꯅꯝꯗꯅ ꯁꯗꯥꯁꯤꯕ ꯂꯧꯕ ꯃꯥꯟꯅꯕ ꯑꯥꯔꯖꯨꯟꯅ ꯀꯟꯁꯇꯦꯕꯜ ꯑꯅꯤ ꯑꯗꯨꯁꯨ ꯃꯈꯣꯡ ꯃꯈꯨꯠꯇ ꯅꯣꯡꯃꯩꯅ ꯀꯥꯞꯇꯨꯅ ꯊꯝꯕꯤꯔꯝꯃꯤ꯫ ꯁꯗꯥꯁꯤꯕ ꯍꯥꯠꯂꯝꯕ ꯑꯃꯗꯤ ꯄꯨꯂꯤꯁ ꯀꯟꯁꯇꯦꯕꯜ ꯑꯅꯤꯗ ꯅꯣꯡꯃꯩꯅ ꯀꯥꯞꯄꯦ ꯍꯥꯏꯕꯒꯤ ꯄꯥꯎ ꯑꯗꯨ ꯇꯥꯕꯗ ꯑꯃꯔꯇꯤꯌꯥ ꯕꯥꯕꯥꯗ ꯈꯨꯄꯥꯛꯅ ꯊꯥꯖꯤꯜꯂꯤ꯫ ꯑꯃꯔꯇꯤꯌꯥꯅ ꯑꯥꯔꯖꯨꯟꯗ, "ꯅꯪꯉꯣꯟꯗ ꯀꯅꯥꯅ ꯁꯗꯥꯁꯤꯕ ꯍꯥꯠꯄꯒꯤ ꯑꯌꯥꯕ ꯄꯤ? ꯑꯩꯅ ꯅꯣꯡꯃꯩ ꯄꯥꯏꯔꯤꯕꯁꯦ ꯅꯪꯒꯤꯗꯃꯛꯅꯤ, ꯅꯪꯅ ꯅꯣꯡꯃꯩ ꯄꯥꯏꯗꯅꯕ꯫ ꯑꯩꯉꯣꯟꯗꯒꯤ ꯏ ꯇꯥꯔꯤꯕꯁꯦ ꯅꯪꯉꯣꯟꯗꯒꯤ ꯏꯔꯤꯛ ꯑꯃꯐꯥꯎ ꯇꯥꯗꯅꯕꯅꯤ, ꯅꯪ ꯈꯪꯕ꯭ꯔꯥ? ꯑꯗꯨꯗ ꯅꯪ ꯁꯤꯗ ꯂꯩꯔꯒ ꯃꯤ ꯍꯥꯠꯂꯤꯕꯅꯤꯅꯦ?" ꯑꯥꯔꯖꯨꯟꯅ, "ꯍꯣꯏ, ꯑꯩ ꯃꯤ ꯍꯥꯠꯂꯤ꯫ ꯉꯁꯤ ꯑꯩꯅ ꯃꯤ ꯍꯥꯠꯂꯤꯁꯦ ꯗꯗꯥꯒꯤ ꯃꯥꯌꯣꯛꯇ ꯂꯩꯕ ꯃꯤꯅꯤ꯫ ꯍꯌꯦꯡ ꯃꯤ ꯀꯌꯥ ꯑꯃ ꯍꯥꯠꯀꯗꯧꯔꯤ ꯗꯗꯥꯒꯤ ꯃꯥꯌꯣꯛꯇ ꯂꯩꯕ꯫ ꯗꯗꯥꯅ ꯑꯩꯒꯤꯗꯃꯛ ꯃꯌꯥꯝ ꯑꯃ ꯇꯧꯗꯨꯅ ꯂꯥꯛꯏ, ꯑꯗꯨꯕꯨ ꯍꯧꯖꯤꯛꯇꯤ ꯑꯩꯒꯤ ꯃꯇꯝ ꯑꯣꯏꯔꯦ" ꯍꯥꯏꯗꯨꯅ ꯑꯥꯔꯖꯨꯟ ꯁꯥꯎꯗꯨꯅ ꯆꯠꯈ꯭ꯔꯦ꯫ ꯁꯤꯃꯥꯅ ꯑꯃꯔꯇꯤꯌꯥꯕꯨ ꯊꯦꯝꯖꯤꯜꯂꯤ꯫ ꯑꯃꯔꯇꯤꯌꯥ ꯑꯥꯔꯖꯨꯟ ꯑꯃꯗꯤ ꯕꯥꯕꯥ ꯚꯥꯎꯒꯤ ꯃꯅꯥꯛꯇ ꯆꯠꯂꯝꯃꯤ꯫ ꯑꯃꯔꯇꯤꯌꯥꯅ ꯁꯨꯅꯤꯜ ꯈꯥꯏꯇꯥꯟ ꯍꯥꯠꯂꯨꯕ ꯑꯃꯗꯤ ꯄꯨꯂꯤꯁ ꯀꯟꯁꯇꯦꯕꯜ ꯑꯅꯤꯕꯨ ꯅꯣꯡꯃꯩꯅ ꯀꯥꯞꯄꯨꯕ ꯑꯗꯨꯒꯤ ꯑꯃꯔꯇꯤꯌꯥꯕꯨ ꯃꯨꯝꯕꯥꯏ ꯊꯥꯗꯣꯛꯇꯨꯅ ꯃꯇꯝ ꯈꯔ ꯂꯟꯗꯟꯗ ꯂꯩꯔꯨꯅꯕ ꯋꯥꯐꯝ ꯊꯝꯂꯛꯈꯤ꯫ ꯃꯨꯝꯕꯥꯏꯗ ꯂꯩꯍꯧꯔꯤꯕ ꯒꯦꯡ ꯈꯨꯄꯨ ꯑꯗꯨꯅ ꯑꯃꯔꯇꯤꯌꯥꯒꯤ ꯃꯅꯥꯎꯅꯨꯄꯥ ꯑꯥꯔꯖꯨꯟꯅ ꯃꯇꯝ ꯈꯔ ꯄꯥꯏꯅꯅꯕ ꯍꯥꯏꯔꯝꯈꯤ꯫ ꯑꯃꯔꯇꯤꯌꯥ ꯑꯃꯗꯤ ꯁꯤꯃꯥ ꯂꯟꯗꯟꯗ ꯆꯠꯈꯤꯔꯝꯃꯤ꯫ ꯑꯃꯔꯣꯝꯗ ꯑꯥꯔꯖꯨꯟ ꯒꯦꯡ ꯑꯗꯨꯕꯨ ꯃꯈꯥ ꯇꯥꯅ ꯆꯂꯥꯏꯍꯧꯔꯤ꯫ ꯏꯟꯁꯄꯦꯛꯇꯔ ꯕꯤꯖꯦ ꯀꯟꯁꯇꯦꯕꯜ ꯑꯃꯒꯤ ꯃꯆꯥꯅꯨꯄꯤ ꯂꯨꯍꯣꯡꯕ ꯂꯥꯛꯂꯝꯃꯤ꯫ ꯀꯔꯤꯁꯨ ꯅꯠꯇꯕ ꯇꯣꯂꯣꯞ ꯄꯪꯆꯥꯎ ꯆꯥꯎꯗꯕ ꯀꯟꯁꯇꯦꯕꯜ ꯑꯗꯨꯅ ꯃꯆꯥꯅꯨꯄꯤ ꯂꯨꯍꯣꯡꯕꯗ ꯍꯥꯞꯂꯤꯕ ꯑꯋꯨꯟꯄꯣꯠꯁꯤꯡ ꯑꯗꯨ ꯌꯦꯡꯕꯗ ꯉꯛꯂꯝꯃꯤ꯫ ꯀꯟꯁꯇꯦꯕꯜ ꯑꯗꯨꯅ ꯁꯗꯥꯁꯤꯕ ꯃꯤꯍꯥꯠꯀꯤ ꯃꯇꯥꯡꯗ ꯑꯃꯔꯇꯤꯌꯥ ꯒꯦꯡ ꯈꯨꯄꯨ ꯑꯗꯨꯗꯒꯤ ꯁꯦꯜ ꯀꯌꯥ ꯆꯥꯔꯝꯒꯅꯤ ꯍꯥꯏꯕꯁꯤ ꯈꯪꯂꯝꯃꯤ꯫ ꯏꯟꯁꯄꯦꯛꯇꯔ ꯕꯤꯖꯦꯅ ꯀꯟꯁꯇꯦꯕꯜ ꯑꯗꯨꯗ ꯄꯨꯝꯅꯃꯛ ꯍꯥꯏꯗꯣꯛꯅꯕ ꯙꯝꯀꯤ ꯇꯧꯔꯝꯃꯤ꯫ ꯄꯨꯂꯤꯁ ꯀꯟꯁꯇꯦꯕꯜ ꯑꯗꯨꯅ ꯁꯗꯥꯁꯤꯕ ꯍꯥꯠꯂꯤꯕ ꯃꯤꯗꯣ ꯑꯃꯔꯇꯤꯌꯥꯒꯤ ꯃꯅꯥꯎꯅꯨꯄꯥ ꯑꯥꯔꯖꯨꯟꯅꯤ ꯍꯥꯏꯗꯣꯔꯛꯈꯤ꯫ ꯑꯥꯔꯖꯨꯟ ꯑꯃꯗꯤ ꯃꯍꯥꯛꯀꯤ ꯒꯦꯡ ꯈꯨꯄꯨ ꯑꯗꯨꯒ ꯅꯨꯃꯤꯗꯥꯡ ꯑꯃꯗ ꯂꯝꯕꯤꯗ ꯍꯜꯂꯛꯄ ꯃꯇꯝꯗ ꯏꯟꯁꯄꯦꯛꯇꯔ ꯕꯤꯖꯦꯅ ꯒꯥꯔꯤ ꯑꯗꯨ ꯈꯥꯝꯗꯨꯅ ꯁꯗꯥꯁꯤꯕ ꯍꯥꯠꯄꯒꯤ ꯀꯣꯔꯠꯇ ꯂꯥꯛꯅꯅꯕ ꯁꯨꯃꯟ ꯑꯃ ꯄꯤꯔꯝꯃꯤ꯫ ꯑꯥꯔꯖꯨꯟ ꯀꯣꯔꯠꯇ ꯂꯥꯛꯏ꯫ ꯃꯌꯥꯝ ꯐꯝꯂꯤ ꯀꯣꯔꯠꯀꯤ ꯖꯖꯃꯦꯟ ꯍꯧꯒꯗꯧꯔꯦ꯫ ꯈꯪꯍꯧꯗꯅ ꯅꯥꯔꯣꯟꯗꯒꯤ ꯎꯀꯤꯜ ꯁꯥꯕ ꯑꯃꯅ 9 MM ꯄꯤꯁꯇꯣꯜꯅ ꯀꯥꯞꯁꯤꯜꯂꯛꯏ꯫ ꯑꯔꯖꯨꯟ ꯅꯣꯡꯃꯩ ꯃꯔꯨꯅ ꯄꯥꯟꯗꯨꯅ ꯇꯥꯔꯝꯃꯤ꯫ ꯃꯐꯝ ꯑꯗꯨꯗ ꯏꯟꯁꯄꯦꯛꯇꯔ ꯕꯤꯖꯦꯅ ꯁꯥꯁꯤꯟꯅꯕ ꯎꯀꯤꯜ ꯑꯗꯣ ꯅꯣꯡꯃꯩꯅ ꯀꯥꯞꯇꯨꯅ ꯍꯥꯠꯈꯤ꯫ ꯑꯔꯖꯨꯟ ꯍꯣꯁꯄꯤꯇꯥꯜ ꯑꯃꯗ ꯍꯣꯁꯄꯤꯇꯥꯂꯥꯏꯖ ꯇꯧꯗꯨꯅ ꯂꯩꯔꯤ꯫ ꯄꯨꯂꯤꯁꯁꯤꯡꯅ ꯍꯣꯁꯄꯤꯇꯥꯜ ꯑꯗꯨꯒꯤ ꯑꯀꯣꯏꯕꯗ ꯁꯪꯂꯤ꯫ ꯑꯔꯖꯨꯟ ꯁꯣꯛꯑꯦ, ꯍꯣꯁꯄꯤꯇꯥꯂꯥꯏꯖ ꯇꯧꯔꯦ ꯍꯥꯏꯗꯨꯅ ꯚꯥꯎꯅ ꯑꯃꯔꯇꯤꯌꯥꯗ ꯄꯥꯎ ꯄꯤꯔꯝꯃꯤ꯫ ꯑꯔꯖꯨꯟꯅ ꯍꯣꯁꯄꯤꯇꯥꯂꯥꯏꯖ ꯇꯧꯔꯤꯕ ꯍꯣꯁꯄꯤꯇꯥꯜ ꯑꯗꯨꯗ ꯈꯪꯍꯧꯗꯅ ꯃꯤ ꯃꯌꯥꯝ ꯊꯣꯝꯖꯤꯜꯂꯛꯇꯨꯅ ꯍꯣꯁꯄꯤꯇꯥꯜ ꯑꯗꯨꯕꯨ ꯊꯨꯒꯥꯏꯅꯕ ꯍꯣꯠꯅꯔꯤ꯫ ꯏꯟꯁꯄꯦꯛꯇꯔ ꯕꯤꯖꯦ ꯂꯥꯛꯇꯨꯅ ꯃꯈꯥ ꯊꯥꯕ ꯄꯨꯂꯤꯁ ꯑꯣꯐꯤꯁꯥꯔ ꯑꯃꯗ ꯀꯩꯗꯧꯔꯦ ꯍꯣꯁꯄꯤꯇꯥꯜ ꯑꯁꯤꯗ ꯑꯀꯥꯏ ꯑꯇꯣꯏ ꯊꯣꯛꯂꯤꯕꯁꯦ ꯍꯪꯂꯝꯃꯤ꯫ ꯄꯨꯂꯤꯁ ꯑꯣꯐꯤꯁꯥꯔ ꯑꯗꯨꯅ ꯑꯉꯥꯡ ꯎꯅꯕꯗ ꯑꯉꯥꯡ ꯑꯗꯣ ꯁꯤꯔꯦ, ꯗꯣꯛꯇꯔꯅ ꯁꯣꯏꯈꯤꯕꯗꯒꯤ ꯃꯗꯨꯅ ꯃꯌꯥꯝ ꯊꯣꯝꯖꯤꯜꯂꯤꯕꯅꯤ ꯍꯥꯏꯔꯝꯃꯤ꯫ ꯏꯟꯁꯄꯦꯛꯇꯔ ꯕꯤꯖꯦꯅꯗꯤ ꯃꯗꯨ ꯄ꯭ꯂꯥꯟ ꯑꯃꯒ ꯂꯣꯏꯅꯅ ꯇꯧꯕ ꯑꯣꯏꯔꯝꯒꯅꯤ, ꯃꯌꯥꯝ ꯊꯣꯝꯖꯤꯜꯂꯤꯕꯁꯦ ꯄꯨꯂꯤꯁꯁꯤꯡꯕꯨ ꯗꯤꯁꯇ꯭ꯔꯦꯛ ꯇꯧꯅꯕꯅꯤ ꯍꯥꯏꯔꯗꯨꯅ ꯑꯔꯖꯨꯟꯒꯤ ꯔꯨꯝ ꯇꯝꯅ ꯆꯦꯟꯁꯤꯜꯂꯤ꯫ ꯑꯗꯨꯕꯨ ꯑꯔꯖꯨꯟꯗꯤ ꯂꯩꯔꯝꯗ꯭ꯔꯦ꯫ ꯑꯔꯖꯨꯟ ꯑꯇꯩ ꯀꯅꯥ ꯑꯃꯠꯇꯅ ꯇꯨꯃꯤꯟꯅ ꯄꯨꯈꯤꯕ ꯅꯠꯇꯦ, ꯃꯍꯥꯛꯀꯤ ꯃꯌꯥꯝꯕ ꯑꯃꯔꯇꯤꯌꯥꯅ ꯄꯨꯈꯤꯕꯅꯤ꯫ ꯑꯃꯔꯇꯤꯌꯥ ꯃꯅꯥꯎꯅꯨꯄꯥ ꯍꯣꯁꯄꯤꯇꯥꯂꯥꯏꯖ ꯇꯧꯔꯦ ꯇꯥꯕꯗ ꯀꯅꯥ ꯈꯪꯍꯟꯗꯅ ꯂꯟꯗꯟꯗꯒꯤ ꯇꯨꯃꯤꯟꯅ ꯊꯣꯛꯂꯛꯈꯤꯕꯅꯤ꯫ ꯎꯄꯥꯏ ꯂꯩꯇ꯭ꯔꯕ ꯏꯟꯁꯄꯦꯛꯇꯔ ꯕꯤꯖꯦ ꯄꯨꯂꯤꯁꯁꯤꯡ ꯑꯗꯨꯒ ꯒꯥꯏꯇꯣꯟꯗꯦꯒꯤ ꯒꯦꯡ ꯈꯨꯄꯨ ꯑꯗꯨ ꯇꯝꯅ ꯂꯥꯛꯏ꯫ ꯒꯥꯔꯤ ꯀꯟꯅ ꯊꯧꯖꯤꯜꯂꯛꯏ, ꯒꯦꯠꯀꯗꯨ ꯊꯣꯝꯖꯤꯜꯂꯤ꯫ ꯄꯨꯂꯤꯁ ꯒꯥꯔꯤꯁꯤꯡ ꯑꯗꯨ ꯊꯧꯖꯤꯜꯂꯛꯄꯗꯨꯗ ꯒꯥꯏꯇꯣꯟꯗꯦꯒꯤ ꯒꯦꯡ ꯑꯗꯨꯗ ꯌꯥꯎꯕ ꯃꯤꯁꯤꯡ ꯑꯔꯩꯕ ꯅꯣꯡꯃꯩ ꯄꯨꯗꯨꯅ ꯆꯦꯟꯅꯔꯤ꯫ ꯏꯟꯁꯄꯦꯛꯇꯔ ꯕꯤꯖꯦ ꯒꯥꯏꯇꯣꯟꯗꯦꯒ ꯎꯅꯗꯨꯅ ꯑꯃꯔꯇꯤꯌꯥ ꯔꯥꯎꯒ ꯃꯅꯥꯎꯅꯨꯄꯥꯒꯅ ꯂꯣꯠꯂꯝꯕ ꯌꯥꯕ ꯃꯐꯝꯁꯤꯡ ꯙꯝꯀꯤ ꯇꯧꯗꯨꯅ ꯍꯪꯉꯤ꯫ ꯀꯔꯤꯒꯨꯝꯕ ꯑꯃꯔꯇꯤꯌꯥ ꯔꯥꯎꯒꯤ ꯂꯣꯠꯐꯝ ꯍꯥꯏꯗ꯭ꯔꯕꯗꯤ ꯈꯪꯖꯧ ꯒꯥꯏꯇꯣꯟꯗꯦ, ꯅꯪꯁꯨ ꯉꯁꯤꯅ ꯂꯣꯏꯔꯕꯅꯤ ꯍꯥꯏꯔꯝꯃꯤ꯫ ꯒꯥꯏꯇꯣꯟꯗꯦ ꯑꯃꯔꯇꯤꯌꯥ ꯔꯥꯎꯒ ꯃꯅꯥꯎꯅꯨꯄꯥꯒꯅ ꯂꯣꯠꯂꯝꯕ ꯌꯥꯕ ꯃꯐꯝ ꯍꯥꯏꯔꯛꯏ꯫ ꯅꯥꯔꯤ ꯈꯥꯟ ꯑꯃꯔꯇꯤꯌꯥ ꯔꯥꯎꯒꯤ ꯃꯃꯥꯟꯅꯕꯅꯤ꯫ ꯃꯥꯒꯤ ꯃꯌꯨꯝꯗ ꯁꯨꯡꯁꯣꯏ ꯁꯣꯏꯗꯅ ꯂꯣꯠꯂꯝꯕ ꯌꯥꯏ ꯍꯥꯏꯔꯛꯏ꯫ ꯏꯟꯁꯄꯦꯛꯇꯔ ꯕꯤꯖꯦ ꯃꯐꯝ ꯑꯗꯨ ꯊꯥꯗꯣꯛꯇꯨꯅ ꯂꯥꯛꯏ꯫ ꯅꯥꯔꯤ ꯈꯥꯟꯒꯤ ꯑꯃꯥꯖꯣꯟ ꯕꯥꯔ ꯑꯗꯨꯗ ꯏꯟꯁꯄꯦꯛꯇꯔ ꯕꯤꯖꯦ ꯂꯥꯛꯂꯝꯃꯤ꯫ ꯃꯗꯨꯗ ꯏꯁꯩ ꯅꯣꯡꯃꯥꯏ ꯇꯧꯗꯨꯅ ꯂꯩꯔꯝꯃꯤ꯫ ꯕꯤꯖꯦ ꯏꯁꯩ ꯌꯦꯡꯗꯨꯅ ꯂꯩꯁꯤꯟꯅꯩ꯫ ꯅꯥꯔꯤ ꯈꯥꯟ ꯑꯃꯗꯤ ꯑꯃꯔꯇꯤꯌꯥ ꯔꯥꯎ ꯋꯥꯔꯤ ꯁꯥꯟꯅꯗꯨꯅ ꯂꯩꯕ ꯎꯔꯝꯃꯤ꯫ ꯑꯃꯔꯇꯤꯌꯥ ꯔꯥꯎ ꯏꯟꯁꯄꯦꯛꯇꯔ ꯕꯤꯖꯦ ꯂꯥꯛꯄ ꯑꯗꯨ ꯎꯕꯗ ꯋꯥꯁꯔꯨꯝꯗ ꯆꯪꯁꯤꯟꯅꯩ꯫ ꯕꯤꯖꯦ ꯃꯇꯨꯡ ꯏꯟꯅꯔꯛꯏ꯫ ꯕꯤꯖꯦꯅ ꯍꯥꯠꯂꯒꯦ ꯃꯇꯥꯒꯨꯝ ꯐꯨꯕ ꯍꯧꯖꯤꯜꯂꯤ꯫ ꯑꯗꯨꯕꯨ ꯑꯃꯔꯇꯤꯌꯥ ꯔꯥꯎ ꯒꯨꯟꯗꯥ ꯑꯐꯥꯎꯕ ꯋꯥꯡ ꯆꯥꯎꯕ ꯑꯃꯈꯛꯅꯤ꯫ ꯏꯟꯁꯄꯦꯛꯇꯔ ꯕꯤꯖꯦꯅ ꯀꯤꯟꯅ ꯊꯤꯟꯖꯤꯜꯂꯤ, ꯉꯥꯛꯊꯣꯔꯛꯏ꯫ ꯑꯃꯔꯇꯤꯌꯥꯗ ꯕꯤꯖꯦꯅ ꯐꯨꯔꯛꯄꯁꯤꯡ ꯑꯗꯨ ꯉꯥꯛꯊꯣꯛꯇꯨꯅ ꯄꯥꯏꯔ ꯄꯥꯏꯔꯒ ꯂꯪꯏ꯫ ꯕꯤꯖꯦ ꯉꯥꯎꯗꯨꯅ ꯒ꯭ꯌꯥꯟ ꯃꯥꯡꯂꯒ ꯇꯥꯗꯨꯅ ꯋꯥꯁꯔꯨꯝ ꯑꯗꯨꯗ ꯂꯩꯍꯧꯏ꯫ ꯕꯤꯖꯦ ꯒ꯭ꯌꯥꯟ ꯂꯥꯛꯄ ꯃꯇꯝꯗꯗꯤ ꯑꯃꯔꯇꯤꯌꯥꯗꯤ ꯂꯩꯔꯝꯗ꯭ꯔꯦ꯫ ꯑꯃꯔꯇꯤꯌꯥ ꯑꯃꯗꯤ ꯅꯥꯔꯤ ꯈꯥꯟ ꯑꯔꯣꯟꯕ ꯌꯨꯝ ꯑꯃꯗ ꯋꯥꯔꯤ ꯁꯥꯟꯅꯔꯤ꯫ ꯅꯥꯔꯤ ꯈꯥꯟꯅ ꯍꯥꯏꯔꯛꯏ, "ꯏꯟꯁꯄꯦꯛꯇꯔ ꯕꯤꯖꯦ ꯚꯥꯎ ꯄꯣꯂꯤꯇꯤꯀꯦꯜ ꯂꯤꯗꯔ ꯑꯗꯨꯒꯤ ꯃꯤꯅꯤ꯫" ꯃꯗꯨ ꯇꯥꯕꯗ ꯑꯃꯔꯇꯤꯌꯥ ꯑꯉꯛꯄ, ꯁꯥꯎꯅꯤꯡꯕ ꯐꯥꯎꯔꯝꯃꯤ꯫ ꯃꯊꯪꯒꯤ ꯅꯨꯃꯤꯠꯇ ꯑꯃꯔꯇꯤꯌꯥꯅ ꯚꯥꯎ ꯑꯍꯥꯡꯕ ꯖꯒꯥ ꯑꯃꯗ ꯀꯧꯗꯨꯅ ꯏꯟꯁꯄꯦꯛꯇꯔ ꯕꯤꯖꯦꯕꯨ ꯃꯍꯥꯛꯀꯤ ꯂꯝꯕꯤꯗ ꯌꯦꯜꯂꯛꯇꯅꯕ ꯍꯥꯏꯅꯔꯦ꯫ ꯚꯥꯎꯁꯨ ꯌꯥꯅꯔꯦ꯫ ꯚꯥꯎꯅ ꯏꯟꯁꯄꯦꯛꯇꯔ ꯕꯤꯖꯦꯕꯨ ꯀꯧꯗꯨꯅ ꯋꯥꯔꯤ ꯁꯥꯟꯅꯔꯤ꯫ ꯑꯍꯥꯟꯕꯗ ꯚꯥꯎꯅ ꯍꯪꯉꯤ, "ꯅꯪ ꯑꯃꯔꯇꯤꯌꯥ ꯔꯥꯎꯒꯤ ꯂꯝꯕꯤꯗ ꯌꯦꯠꯂꯤꯕ ꯀꯔꯤꯒꯤꯅꯣ?" ꯏꯟꯁꯄꯦꯛꯇꯔ ꯕꯤꯖꯦꯅ, "ꯚꯥꯎ, ꯑꯩꯗꯤ ꯑꯩꯒꯤ ꯏꯊꯧ ꯇꯧꯖꯕꯅꯤ, ꯑꯗꯨꯕꯨ ꯚꯥꯎꯅ ꯍꯥꯏꯔꯕꯅꯤꯅ ꯑꯩ ꯇꯣꯛꯂꯒꯦ" ꯍꯥꯏꯔꯝꯃꯤ꯫ ꯚꯥꯎꯅ ꯃꯈꯥ ꯇꯥꯔꯛꯏ, "ꯅꯪꯅ ꯑꯃꯔꯇꯤꯌꯥ ꯔꯥꯎꯕꯨ ꯍꯥꯠꯅꯅꯕ ꯇꯥꯟꯅꯗ꯭ꯔꯗꯤ ꯀꯅꯥꯅ ꯇꯥꯟꯅꯒꯅꯤ?" ꯑꯃꯔꯇꯤꯌꯥ ꯔꯥꯎꯕꯨ ꯂꯣꯏꯁꯤꯜꯂꯨ ꯍꯥꯏꯅ ꯚꯥꯎꯅ ꯌꯥꯊꯪ ꯄꯤꯔꯝꯃꯤ꯫ ꯑꯃꯔꯇꯤꯌꯥ ꯁꯣꯝꯗ ꯃꯅꯥꯎꯅꯨꯄꯥ ꯑꯗꯨꯒ ꯋꯤꯜ ꯆꯤꯌꯔꯗ ꯍꯥꯞꯇꯨꯅ ꯒꯥꯔꯤ ꯃꯅꯨꯡꯗ ꯑꯦꯌꯥꯔꯄꯣꯔꯠ ꯇꯝꯅ ꯂꯥꯛꯂꯝꯃꯤ꯫ ꯂꯟꯗꯟ ꯌꯧꯅꯕ ꯄꯥꯏꯈꯤꯒꯗꯧꯕ ꯄ꯭ꯔꯥꯏꯚꯦꯠ ꯖꯦꯠ ꯑꯗꯨ ꯂꯥꯛꯄ ꯉꯥꯏꯔꯝꯃꯤ꯫ ꯈꯪꯍꯧꯗꯅ ꯏꯟꯁꯄꯦꯛꯇꯔ ꯕꯤꯖꯦ ꯑꯔꯥꯞꯄꯗꯒꯤ ꯖꯤꯞ ꯑꯃꯗ ꯊꯧꯗꯨꯅ ꯈꯨꯠꯂꯥꯏ ꯊꯥꯔꯛꯄ ꯍꯧꯏ꯫ ꯑꯃꯔꯇꯤꯌꯥ ꯒꯥꯔꯤ ꯑꯗꯨꯗꯒꯤ ꯀꯨꯝꯊꯗꯨꯅ AK-47 ꯂꯧꯊꯣꯛꯇꯨꯅ ꯏꯟꯁꯄꯦꯛꯇꯔ ꯕꯤꯖꯦꯗ ꯃꯊꯪ ꯃꯊꯪ ꯀꯥꯞꯄ ꯍꯧꯏ꯫ AK-47 ꯃꯔꯨꯁꯤꯡ ꯑꯗꯨꯅ ꯕꯤꯖꯦꯒꯤ ꯖꯤꯞ ꯑꯗꯨꯒꯤ ꯇꯌꯥꯔꯗ ꯄꯥꯟꯗꯨꯅ ꯖꯤꯞ ꯑꯗꯣ ꯃꯈꯗꯥꯡ ꯑꯣꯜꯂꯒ ꯇꯥꯏ꯫ ꯀꯗꯣꯝꯗꯒꯤꯅꯣ ꯈꯪꯍꯧꯗꯅ ꯊꯥꯎ ꯇꯦꯡꯀꯤ ꯄꯨꯕ ꯒꯥꯔꯤ ꯑꯆꯧꯕꯗꯣ ꯊꯧꯗꯨꯅ ꯄ꯭ꯔꯥꯏꯚꯦꯠ ꯖꯦꯠ ꯑꯗꯨ ꯂꯩꯃꯥꯏ ꯌꯧꯅ ꯇꯥꯔꯛꯇꯅꯕ ꯖꯦꯠ ꯑꯗꯨꯒꯤ ꯂꯝꯕꯤꯗ ꯊꯧꯖꯤꯜꯂꯛꯏ ꯕꯤꯖꯦ꯫ ꯑꯃꯔꯇꯤꯌꯥꯁꯨ ꯃꯅꯥꯛꯇ ꯂꯩꯕ ꯇꯥꯇꯥ ꯑꯃ ꯊꯧꯗꯨꯅ ꯒꯥꯔꯤ ꯑꯆꯧꯕ ꯑꯅꯤꯗꯣ ꯄꯪꯊꯦꯡꯗ ꯊꯦꯡꯅꯩ꯫ ꯎꯆꯤꯟ ꯅꯥꯆꯤꯟꯅ ꯑꯃꯔꯇꯤꯌꯥꯅ ꯊꯧꯕ ꯒꯥꯔꯤ ꯑꯗꯨꯅ ꯊꯣꯝꯖꯤꯟꯕꯗ ꯕꯤꯖꯦꯒꯤ ꯒꯥꯔꯤ ꯑꯗꯣ ꯂꯣꯡꯈꯥꯛ ꯂꯣꯡꯗꯨꯅ ꯇꯥꯍꯧꯏ꯫ ꯒꯥꯔꯤ ꯑꯗꯨ ꯄꯣꯈꯥꯏꯔꯛꯇꯨꯅ ꯕꯤꯖꯦ ꯑꯗꯣ ꯁꯤꯔꯕꯣꯏ ꯅꯤꯡꯗꯨꯅ ꯑꯃꯔꯇꯤꯌꯥ ꯑꯃꯗꯤ ꯑꯥꯔꯖꯨꯟ ꯄ꯭ꯔꯥꯏꯚꯦꯠ ꯖꯦꯠ ꯑꯗꯨꯗ ꯀꯥꯅꯅꯕ ꯍꯣꯠꯅꯔꯤꯉꯩ, ꯏꯟꯁꯄꯦꯛꯇꯔ ꯕꯤꯖꯦꯒꯤ ꯄꯤꯁꯇꯣꯜ ꯑꯗꯨꯅ ꯑꯦꯝ ꯃꯨꯟꯅ ꯇꯧꯔꯒ ꯑꯔꯥꯞꯄꯗꯒꯤ ꯀꯥꯞꯄꯛꯏ꯫ ꯑꯃꯔꯇꯤꯌꯥ ꯄꯥꯜꯂꯤ ꯃꯊꯪ ꯃꯊꯪ꯫ ꯑꯔꯩꯕ ꯄꯥꯡꯒꯜ ꯄꯨꯊꯣꯛꯇꯨꯅ ꯁꯤꯖꯤꯟꯅꯗꯨꯅ ꯃꯅꯥꯎꯄꯥ ꯑꯗꯨ ꯄ꯭ꯔꯥꯏꯚꯦꯠ ꯖꯦꯠ ꯑꯗꯨꯗ ꯊꯥꯡꯒꯠꯂꯤ꯫ ꯖꯦꯠ ꯑꯗꯨꯒꯤ ꯊꯣꯡ ꯈꯨꯝꯖꯤꯜꯂꯤ꯫ ꯄ꯭ꯔꯥꯏꯚꯦꯠ ꯖꯦꯠ ꯑꯗꯨ ꯂꯟꯗꯟ ꯇꯥꯟꯅ ꯊꯧꯗꯨꯅ ꯄꯥꯏꯈ꯭ꯔꯦ꯫ ꯑꯗꯨꯕꯨ ꯑꯃꯔꯇꯤꯌꯥ ꯏꯟꯁꯄꯦꯛꯇꯔ ꯕꯤꯖꯦꯒꯤ ꯃꯈꯨꯠꯇ ꯁꯤꯈꯤ꯫ ꯚꯥꯎꯅ ꯑꯃꯔꯇꯤꯌꯥꯒꯤ ꯒꯦꯡ ꯑꯗꯨꯕꯨ ꯃꯈꯥ ꯇꯥꯅ ꯕꯥꯕꯥꯗ ꯁꯤꯟꯅꯔꯝꯃꯤ꯫ ꯒꯦꯡ ꯑꯗꯨꯗꯤ ꯃꯈꯥ ꯇꯥꯅ ꯂꯩꯍꯧꯔꯤ꯫ ꯐꯤꯂꯝ ꯑꯁꯤꯗ ꯎꯠꯂꯤꯕꯁꯤ ꯄꯣꯂꯤꯇꯤꯀꯦꯜ ꯂꯤꯗꯔ ꯈꯔꯅ ꯒꯦꯡ ꯈꯨꯠꯄꯨ ꯁꯤꯖꯤꯟꯅꯗꯨꯅ ꯇꯨꯡꯗ ꯃꯈꯣꯏꯒꯤ ꯃꯥꯌꯣꯛꯇ ꯚꯣꯠ ꯂꯦꯞꯄꯛꯀꯗꯧꯕꯁꯤꯡꯕꯨ ꯊꯤꯡꯖꯤꯜꯂꯤ ꯑꯃꯗꯤ ꯒꯣꯚꯔꯟꯃꯦꯟꯠ ꯑꯃꯗꯤ ꯑꯟꯗꯔꯒ꯭ꯔꯥꯎꯟꯗꯒ ꯁꯝꯅꯗꯨꯅ ꯂꯩꯕꯥꯛ ꯑꯁꯤ ꯆꯂꯥꯏꯔꯝꯃꯤ ꯍꯥꯏꯕꯁꯤ ꯃꯌꯦꯛ ꯁꯦꯡꯅ ꯇꯥꯛꯂꯤ꯫ ꯋꯥꯔꯤ ꯑꯁꯤ ꯀꯔꯝ ꯇꯧꯕꯤꯕꯒꯦ? ꯑꯗꯣꯝꯒꯤ ꯀꯣꯃꯦꯟꯠ, ꯐꯤꯗꯕꯦꯛ, ꯂꯥꯏꯛ ꯑꯃꯗꯤ ꯁꯦꯌꯔ ꯇꯧꯕꯤꯔꯝꯃꯨ꯫ ꯃꯊꯪꯗ ꯅꯨꯡꯉꯥꯏ ꯅꯨꯡꯉꯥꯏꯕ ꯃꯨꯚꯤ ꯁ꯭ꯇꯣꯔꯤ ꯄꯨꯗꯨꯅ ꯂꯥꯛꯆꯒꯦ꯫ ꯉꯁꯤꯒꯤꯗꯤ ꯁꯤꯗ ꯂꯣꯏꯁꯤꯟꯖꯔꯒꯦ꯫ Thank you very much.